ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯗꯥꯏꯃꯟꯒꯤ ꯁꯛꯅꯥꯏꯔꯕ ꯍꯥꯏꯔꯤꯕ ꯊꯧꯔꯝ ꯑꯁꯤꯕꯨ ꯃꯤꯠꯌꯦꯡ ꯇꯥꯕꯤꯔꯤꯕ ꯑꯃꯗꯤ 91.2 ꯃꯦꯒꯥꯍꯔꯠꯖꯇ ꯁꯟꯗꯣꯛꯆꯔꯤꯕ ꯔꯦꯗꯤꯑꯣ ꯑꯁꯤꯗ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯔꯤ꯫ ꯂꯣꯏꯅꯅ ꯉꯁꯤꯒꯤ ꯑꯩꯈꯣꯏꯒꯤ ꯗꯥꯏꯃꯟꯒꯤ ꯁꯛꯅꯥꯏꯔꯕ ꯍꯥꯏꯔꯤꯕ ꯊꯧꯔꯝ ꯑꯁꯤꯗ ꯑꯩꯈꯣꯏꯅ ꯍꯥꯏꯖꯔꯨꯕꯗ ꯒꯦꯁ ꯑꯃꯈꯛ ꯄꯨꯗꯨꯅ ꯂꯥꯛꯆꯔꯤ꯫ Bookham Literature Fest of the Year 2019ꯒꯤ ꯋꯤꯅꯔ, ꯂꯣꯏꯅꯅ ꯍꯥꯏꯔꯤꯕ ꯑꯁꯤꯗ ꯃꯤꯁꯇ꯭ꯔꯦꯁ ꯒ꯭ꯔꯦꯁꯦꯁꯀꯤ ꯃꯅꯥꯒ ꯂꯣꯏꯅꯅ ꯐꯪꯂꯛꯈ꯭ꯔꯕꯤ ꯑꯗꯨꯒꯨꯝꯂꯕ ꯔꯁꯤꯌꯥ ꯅꯥꯎꯔꯦꯝ ꯑꯩꯈꯣꯏꯒꯤ ꯁ꯭ꯇꯨꯗꯤꯑꯣꯗ ꯂꯦꯡꯁꯤꯟꯕꯤꯔꯛꯄꯁꯤꯒꯤꯗꯃꯛ ꯑꯍꯥꯟꯕꯃꯛꯇꯗ ꯔꯁꯤꯌꯥꯕꯨ ꯇꯔꯥꯝꯅ ꯑꯣꯛꯆꯔꯤ꯫ ꯑꯩꯍꯥꯛꯄꯨꯁꯨ ꯗꯥꯏꯃꯟ ꯔꯦꯗꯤꯑꯣꯅ ꯎꯅꯅꯕꯒꯤ ꯇꯥꯟꯖꯥ ꯄꯤꯕꯤꯔꯛꯄꯒꯤ ꯍꯥꯏꯅꯤꯡꯉꯥꯏ ꯂꯩꯇꯅ ꯊꯥꯒꯠꯆꯔꯤ꯫ Thank you. ꯌꯥꯝ ꯅꯨꯡꯉꯥꯏꯖꯩ꯫ ꯑꯩꯈꯣꯏꯒꯤ ꯍꯟꯗꯛ ꯅꯕꯦꯝꯕꯔꯒꯤ ꯇꯥꯡ 17 ꯂꯈꯅꯧꯗ ꯍꯥꯏꯇꯥꯔꯦꯀꯣ, ꯁꯤꯒꯨꯝꯕ ꯃꯐꯝ ꯑꯃꯗ ꯄꯥꯡꯊꯣꯛꯈꯤꯕꯗ ꯑꯗꯨꯒꯨꯝꯕ ꯑꯩꯈꯣꯏꯒꯤ ꯃꯅꯥꯁꯤ ꯐꯪꯉꯛꯈꯤꯕꯅꯤ꯫ ꯑꯗꯨ ꯑꯍꯥꯟꯕꯃꯛꯇꯗ ꯔꯁꯤꯌꯥꯒꯤ ꯑꯍꯥꯟꯕ ꯑꯩꯈꯣꯏꯒꯤ ꯄ꯭ꯔꯖꯦꯟꯠ ꯑꯦꯗ꯭ꯔꯦꯁ ꯍꯥꯏꯇꯥꯔꯦ, ꯃꯌꯥꯝꯗ ꯑꯝꯇ ꯈꯪꯍꯟꯕꯤꯌꯨ꯫ ꯑꯩꯒꯤ ꯑꯁꯦꯡꯕ ꯌꯨꯝ, ꯑꯩ ꯌꯨꯝꯅꯥꯝ ꯂꯩꯀꯥꯏ ꯅꯝꯕꯨꯜ ꯃꯄꯥꯜ꯫ ꯑꯩꯒꯤ ꯕꯕꯥꯒꯤ ꯃꯤꯡꯅ ꯅꯥꯎꯔꯦꯝ ꯕꯁꯟꯇ ꯃꯩꯇꯩ꯫ ꯑꯩꯒꯤ ꯃꯃꯥꯅ ꯅꯥꯎꯔꯦꯝ ꯍꯦꯃꯣꯂꯇꯥ꯫ ꯑꯩꯈꯣꯏ ꯏꯆꯤꯟ ꯏꯅꯥꯎ ꯃꯔꯤꯅꯦ, ꯅꯨꯄꯥ ꯑꯃ, ꯈ꯭ꯋꯥꯏꯗꯩ ꯑꯍꯟ, ꯑꯗꯨꯒ ꯑꯩꯈꯣꯏ ꯅꯨꯄꯤ ꯑꯍꯨꯝꯒ꯫ ꯑꯩ ꯌꯨꯝ ꯄꯥꯟꯖꯕꯅ ꯀꯛꯆꯤꯡ ꯃꯌꯥꯏ ꯂꯩꯀꯥꯏ꯫ ꯑꯣꯀꯦ꯫ ꯑꯗꯨꯒ ꯍꯁꯕꯦꯟꯒꯤ ꯃꯤꯡꯁꯤ ꯀꯔꯤꯅꯣ? ꯍꯁꯕꯦꯟ ꯃꯤꯡ ꯌꯦꯡꯈꯣꯝ ꯑꯃꯔꯖꯤꯠ꯫ ꯑꯃꯔꯖꯤꯠ꯫ ꯑꯗꯨꯒ ꯃꯥꯗꯤ ꯀꯔꯤ ꯇꯧꯕꯤꯔꯤ ꯊꯕꯛ? ꯃꯥꯁꯦ ꯕꯤꯖꯤꯅꯦꯁ ꯇꯧꯋꯦ꯫ ꯇꯧꯋꯦ꯫ ꯑꯗꯨꯒ ꯀꯔꯤ ꯀꯔꯤ ꯇꯧꯕꯤꯔꯤ ꯏꯁꯥꯗꯤ, ꯔꯁꯤꯌꯥꯗꯤ ꯀꯔꯤ ꯀꯔꯤ ꯍꯣꯠꯅꯕꯤꯔꯤ? ꯑꯩ ꯏꯁꯥꯁꯦ ꯍꯧꯖꯤꯛ ꯍꯧꯖꯤꯛꯀꯤ ꯑꯣꯏꯅꯗꯤ ꯍꯥꯎꯁ ꯋꯥꯏꯐ ꯑꯣꯏꯅ ꯂꯩꯖꯩ꯫ ꯍꯣꯏ꯫ ꯑꯗꯣ ꯋꯥꯈꯟꯗꯗꯤ ꯇꯧꯅꯤꯡꯕ, ꯍꯥꯏꯗꯤ ꯑꯩꯈꯣꯏ ꯅꯨꯄꯤꯒꯤ ꯁꯣꯁꯥꯏꯇꯤꯒꯤ, ꯍꯥꯏꯗꯤ ꯑꯩꯅ ꯍꯧꯖꯤꯛ ꯌꯥꯎꯖꯔꯤꯕ ꯏꯚꯦꯟꯠꯁꯦ, ꯁꯤꯁꯤꯒꯁꯨ ꯔꯤꯂꯦꯇꯦꯠ ꯑꯣꯏꯕ, ꯍꯥꯏꯗꯤ ꯑꯩꯅ ꯄꯥꯝꯖꯕ, ꯍꯥꯟꯅꯗꯒꯤ ꯈꯟꯖꯕ ꯂꯩ, ꯑꯗꯨꯒꯨꯝꯕ ꯈꯔ ꯇꯧꯒꯦ꯫ ꯑꯣꯀꯦ꯫ ꯑꯗꯨꯒ ꯌꯨꯝꯗ ꯏꯆꯥ ꯍꯥꯏꯇꯥꯔꯦꯅꯦꯀꯣ, ꯍꯧꯖꯤꯛ ꯑꯉꯥꯡ ꯀꯌꯥ ꯂꯩꯕꯤꯔꯦ? ꯏꯆꯥꯅꯨꯄꯤ ꯑꯃ ꯂꯩꯖꯩ꯫ ꯆꯍꯤ ꯀꯌꯥꯃꯨꯛ ꯁꯨꯕꯤꯔꯦ? ꯆꯍꯤ 1ꯒ ꯊꯥ 3꯫ ꯑꯣꯀꯦ, ꯃꯤꯡꯁꯤ ꯀꯔꯤꯅꯣ? ꯖ꯭ꯋꯥꯂꯥ ꯌꯦꯡꯈꯣꯝ ꯀꯧꯏ꯫ ꯖ꯭ꯋꯥꯂꯥ ꯌꯦꯡꯈꯣꯝ꯫ ꯑꯗꯣ ꯉꯁꯥꯏ ꯊꯤꯝꯁꯤꯁꯨ ꯑꯩꯈꯣꯏꯒꯤ ꯍꯟꯗꯛ ꯆꯠꯄꯤꯔꯨꯕꯁꯦ, ꯃꯥꯒꯤ ꯊꯤꯝꯁꯤ ꯀꯔꯤꯅꯣ, ꯊꯤꯝꯁꯦ? ꯊꯤꯝꯁꯦ ꯍ꯭ꯌꯨꯃꯦꯅꯤꯇꯤ ꯑꯦꯟ ꯀꯝꯄꯦꯁꯟ ꯍꯥꯏꯕꯅꯦꯕ꯫ The Walk for Domestic Violence, Walk for Domestic Violence. Women ꯑꯣꯏꯒꯦꯔꯥ, ꯆꯥꯏꯜ ꯑꯦꯕ꯭ꯌꯨꯁ ꯑꯣꯏꯒꯦꯔꯥ, ꯁꯤꯗ ꯋꯥꯛ ꯇꯧꯕ꯫ ꯁꯤꯒꯤ ꯀꯩꯅꯣꯁꯤꯗꯅꯦꯕ꯫ ꯑꯗꯨꯒ ꯁꯤꯒꯨꯝꯕ ꯍꯥꯏꯇꯥꯔꯦ, ꯌꯨꯝ ꯄꯥꯜꯂꯕꯒꯤ ꯑꯣꯏꯅ, ꯌꯨꯝ ꯄꯥꯜꯂꯕ ꯃꯇꯨꯡꯗ ꯌꯥꯎꯕꯤꯔꯤꯁꯦ ꯍꯟꯗꯛꯀꯤꯁꯤꯅ ꯑꯍꯥꯟꯕ ꯑꯣꯏꯕꯤꯔꯤꯕ꯭ꯔꯥ? ꯑꯇꯩ ꯀꯔꯤ ꯀꯔꯤ ꯌꯨꯝ ꯄꯥꯜꯂ ꯃꯇꯨꯡꯒꯤꯗꯤ ꯁꯤꯅ ꯑꯍꯥꯟꯕ ꯑꯣꯏꯖꯗꯣꯏꯅꯦ꯫ ꯑꯣꯀꯦ꯫ ꯑꯗꯨꯒ ꯑꯃꯨꯛ ꯂꯩꯁꯥꯔꯤꯉꯩꯗꯗꯤ ꯑꯩꯈꯣꯏꯅ ꯌꯥꯎꯈꯤꯕꯁꯤꯡ ꯍꯥꯏꯇꯥꯔꯦꯀꯣ, ꯅꯍꯥꯟꯋꯥꯏ ꯑꯩꯈꯣꯏꯅ ꯇꯥꯈꯤꯕ ꯈꯔ ꯈꯔꯁꯨ ꯂꯩꯔꯦ꯫ ꯆꯤꯟꯗꯒꯤ ꯑꯗꯨꯝ ꯇꯥꯖꯅꯤꯡꯉꯦ, ꯈꯔ ꯈꯔ ꯅꯤꯡꯁꯤꯡꯕꯤꯔꯒꯗꯤ ꯑꯝꯇ ꯍꯥꯏꯕꯤꯌꯨ꯫ ꯉꯍꯥꯟꯋꯥꯏ ꯌꯥꯎꯖꯈꯤꯕꯁꯦ ꯑꯩꯅ Young Women Health Organization ꯑꯗꯨꯅ ꯄꯥꯡꯊꯣꯛꯆꯈꯤꯕ ꯁꯛꯍꯦꯟꯕꯤ ꯅꯤꯉꯣꯜ ꯍꯥꯏꯔꯤꯕ ꯏꯚꯦꯟꯠꯇꯣ, ꯏꯚꯦꯟꯠꯁꯤꯗ? ꯑꯗꯨ ꯏꯚꯦꯟꯠꯇꯨꯗ ꯑꯩ ꯐꯥꯔꯁ ꯔꯅꯔꯁ ꯑꯞ ꯑꯣꯏꯅ ꯂꯧꯖꯩꯌꯦ꯫ ꯑꯣꯀꯦ꯫ ꯑꯗꯨꯒ ꯃꯤꯁ ꯑꯣꯔꯦꯟꯖ ꯀ꯭ꯋꯤꯟ, ꯑꯩ ꯆꯍꯤꯗꯣ ꯅꯤꯡꯁꯤꯡꯕ ꯉꯝꯖꯗ꯭ꯔꯦ꯫ ꯑꯗꯨꯗꯅ ꯁꯕꯇꯥꯏꯇꯜ ꯕꯦꯁ ꯀꯦꯠꯋꯥꯛ꯫ ꯌꯥꯝ ꯅꯨꯡꯉꯥꯏꯖꯔꯦ꯫ ꯁꯤꯒꯤꯁꯨ ꯍꯥꯟꯅ ꯂꯩꯁꯥꯔꯤꯉꯩꯗꯁꯨ ꯍꯥꯏꯔꯤꯕ ꯂꯝꯁꯤꯗ ꯍꯥꯏꯇꯥꯔꯦ, ꯕ꯭ꯌꯨꯇꯤꯒꯤ ꯁꯤꯒꯨꯝꯕ ꯄꯤꯖꯟꯁꯤꯡꯗꯁꯨ ꯁꯔꯨꯛ ꯌꯥꯕꯤꯔꯛꯄꯤꯅꯤ꯫ ꯑꯗꯨꯒ ꯊꯣꯏꯗꯣꯛ ꯍꯦꯟꯗꯣꯛꯅ ꯌꯨꯝ ꯄꯥꯜꯂꯀꯥꯟꯗꯁꯨ ꯍꯧꯖꯤꯛ ꯑꯃꯨꯛ ꯆꯪꯁꯤꯜꯂꯀꯥꯟꯗ ꯃꯈꯣꯏꯒꯤ ꯊꯤꯝꯁꯦ ꯗꯣꯃꯦꯁꯇꯤꯛ ꯚꯥꯏꯑꯣꯂꯦꯟꯁꯀꯤ ꯁꯤꯒꯨꯝꯕꯁꯤꯒ ꯃꯔꯤ ꯂꯩꯅꯅ ꯍꯥꯏꯇꯥꯔꯦ꯫ ꯑꯗꯨ ꯑꯦꯛꯁꯄꯤꯔꯤꯌꯦꯟꯁꯁꯦ ꯀꯃꯥꯏꯅ ꯇꯧꯏ? ꯃꯗꯨꯒ ꯁꯤꯗꯒꯤ ꯌꯨꯝ ꯄꯥꯜꯂ ꯃꯇꯨꯡꯗ ꯑꯥꯗ ꯆꯠꯄꯗ ꯃꯁꯤꯒꯤ ꯑꯦꯛꯁꯄꯤꯔꯤꯌꯦꯟꯁ ꯍꯥꯏꯇꯥꯔꯦꯅꯦꯀꯣ꯫ ꯍꯣꯏ, ꯍꯥꯟꯅꯕꯨꯗꯤ ꯁꯤꯒꯨꯝꯕꯒꯤ ꯊꯣꯛꯄꯒꯤ ꯈꯔꯕꯨꯗꯤ ꯑꯗꯨꯝ ꯏꯁꯥꯗ ꯀꯩꯅꯣꯝꯃꯗꯤ ꯂꯩꯕꯤꯔꯝꯒꯅꯤ꯫ ꯑꯗꯣ ꯏꯁꯥꯒꯤ ꯃꯣꯠꯇꯒꯤ ꯀꯔꯤ ꯀꯔꯤ ꯍꯥꯏꯕꯤꯅꯤꯡꯉꯤ? ꯑꯩꯒꯤ ꯑꯦꯛꯁꯄꯤꯔꯤꯌꯦꯟꯁꯁꯦ ꯇꯁꯦꯡꯃꯛꯀꯤ ꯍꯥꯏꯔꯕꯗ ꯁꯤꯒꯤ ꯏꯚꯦꯟꯠꯁꯤꯒꯤ ꯑꯣꯔꯒꯅꯥꯏꯖꯔ ꯍꯥꯏꯇꯥꯔꯦꯀꯣ, ꯁꯝꯄꯨꯀꯥ ꯚꯥꯇꯤ ꯐꯥꯎꯟꯗꯦꯁꯟ꯫ ꯑꯣꯀꯦ꯫ ꯁꯤꯁꯤꯅ ꯍꯥꯏꯗꯤ ꯍ꯭ꯌꯨꯃꯦꯅꯤꯇꯤ ꯑꯦꯟ ꯀꯝꯄꯦꯁꯟꯁꯤꯒꯤ ꯃꯇꯥꯡꯗ ꯍꯥꯏꯗꯤ ꯌꯥꯝ ꯀꯨꯏꯅ ꯋꯥꯔꯛ ꯇꯧꯔꯛꯑꯕ ꯑꯣꯔꯒꯅꯥꯏꯖꯦꯁꯟ ꯑꯃꯅꯤ꯫ ꯑꯗꯨꯒ ꯄ꯭ꯔꯇꯤꯁꯊꯥ ꯐꯤꯜꯝꯁ ꯑꯦꯟ ꯃꯦꯗꯤꯌꯥꯁ ꯍꯥꯏꯁꯤꯅ ꯄ꯭ꯔꯗꯛꯁꯟ ꯍꯥꯎꯁ, ꯃꯣꯏ ꯑꯅꯤꯁꯤꯅ ꯈꯨꯠꯁꯝꯅꯔꯒ ꯄꯥꯡꯊꯣꯛꯄ ꯏꯚꯦꯟꯠꯅꯦꯕ ꯇꯥꯃꯣ꯫ ꯑꯗꯣ ꯁꯤꯒꯤꯁꯤꯗꯩꯗ ꯑꯦꯛꯁꯄꯤꯔꯤꯌꯦꯟꯁ ꯍꯥꯏꯖꯔꯒꯗꯤ, ꯍꯥꯟꯅ ꯂꯩꯁꯥꯔꯤꯉꯩꯗꯩꯁꯨ ꯍꯧꯅ ꯍꯥꯏꯗꯤ ꯑꯩꯅ ꯍꯥꯏꯖꯈꯤꯕꯗꯣ, ꯍꯣꯏ꯫ ꯋꯤꯃꯦꯟ ꯑꯣꯔꯒꯅꯥꯏꯖꯦꯁꯟꯒ ꯔꯤꯂꯦꯇꯦꯠ ꯑꯣꯏꯕ ꯏꯚꯦꯟꯠꯇꯁꯨ ꯑꯩꯗꯣ ꯍꯥꯏꯗꯤ ꯐꯥꯔꯁ ꯔꯅꯔꯁ ꯑꯞ ꯇꯥꯏꯇꯜ ꯂꯧꯖꯔꯛꯑꯦ꯫ ꯑꯗꯣ ꯁꯤꯒꯤ ꯄꯦꯁꯟꯁꯦ ꯑꯗꯨꯝ ꯂꯩꯕ, ꯍꯥꯏꯗꯤ ꯁꯤꯒ ꯔꯤꯂꯦꯇꯦꯠ ꯑꯣꯏꯕ ꯏꯚꯦꯟꯠ ꯑꯃꯗ ꯍꯥꯏꯗꯤ ꯑꯩꯒꯤ ꯁ꯭ꯇꯦꯞꯄꯤꯡ ꯁ꯭ꯇꯣꯟ ꯍꯥꯏꯇꯥꯔꯦꯀꯣ꯫ ꯁꯨꯃꯥꯏꯅ ꯑꯩꯅ ꯇꯧꯅꯤꯡꯉꯤꯁꯦ ꯑꯩ ꯏꯊꯟꯗꯅꯗꯤ ꯑꯩ ꯇꯁꯦꯡꯅ ꯍꯥꯏꯖꯔꯕꯗ ꯑꯩ ꯉꯝꯖꯗꯦꯕ꯫ ꯑꯗꯨꯅ ꯍꯥꯏꯗꯤ ꯑꯩꯉꯣꯟꯗ ꯁꯞꯄꯣꯔꯠ, ꯍꯥꯏꯗꯤ ꯁꯞꯄꯣꯔꯇꯤꯞ ꯑꯣꯏꯕ ꯌꯥꯕ ꯐꯦꯁ ꯑꯣꯐ the year ꯃꯣꯏꯒꯤ ꯑꯣꯔꯒꯅꯥꯏꯖꯦꯁꯟꯗꯨꯒꯤ ꯑꯩꯗꯨꯅ ꯐꯦꯁ, ꯍꯥꯏꯗꯤ ꯀꯅꯥ ꯏꯟꯁꯇꯤꯡꯗꯒꯤ ꯐꯥꯎꯔꯛꯑꯒ ꯁꯤꯒꯤ ꯍꯥꯏꯗꯤ ꯍ꯭ꯌꯨꯃꯦꯅꯤꯇꯤ ꯀꯣꯝꯄꯦꯁꯟꯁꯤꯗ ꯀꯌꯥꯝ ꯍꯥꯏꯗꯤ ꯏꯟꯁꯇꯤꯡ ꯐꯥꯎꯔꯛꯄ ꯃꯤ ꯑꯗꯨꯒꯨꯝꯕꯗꯨ ꯊꯤꯕ ꯏꯚꯦꯟꯠ ꯑꯣꯏꯕꯗꯨꯗ ꯍꯥꯏꯗꯤ ꯑꯩꯅ, ꯑꯩ ꯌꯥꯝ ꯍꯥꯏꯗꯤ ꯅꯍꯥ ꯂꯩꯁꯥꯔꯤꯉꯩꯗꯗꯤ ꯁꯤꯒꯤ ꯃꯔꯝꯁꯦ ꯀꯩꯁꯨ ꯍꯥꯏꯗꯤ ꯌꯥꯝ ꯀꯥ ꯍꯦꯟꯅ ꯐꯥꯎꯔꯨꯗꯦꯕꯀꯣ꯫ ꯑꯗꯨ ꯌꯨꯝ ꯀꯩ ꯄꯥꯜꯂ ꯃꯇꯨꯡꯗ ꯍꯥꯏꯗꯤ ꯅꯨꯄꯤꯒꯤ ꯔꯦꯁꯄꯣꯟꯁꯤꯕꯤꯂꯤꯇꯤ, ꯑꯗꯒꯤ ꯃꯃꯥ ꯑꯃ ꯑꯣꯏꯕꯒꯤ ꯃꯥꯗꯔꯍꯨꯗꯀꯤ ꯔꯦꯁꯄꯣꯟꯁꯤꯕꯤꯂꯤꯇꯤ, ꯁꯤꯒꯨꯝꯕꯁꯤꯡꯁꯦ ꯎꯔꯀꯥꯟꯗ ꯍꯥꯏꯗꯤ ꯏꯟꯈꯠꯂꯛꯂꯤꯕ ꯍꯥꯏꯗꯤ ꯅꯧꯅ ꯋꯤꯗꯣ ꯑꯣꯏꯍꯧꯔꯕ ꯍꯥꯏꯗꯤ ꯁꯤꯒꯨꯝꯕꯁꯤꯡꯁꯤꯗꯩꯗ ꯍꯥꯏꯗꯤ ꯑꯩꯅ ꯉꯝꯖꯕ ꯈꯔ ꯃꯣꯏꯒ ꯈꯨꯠꯁꯝꯅꯔꯒꯀꯣ, ꯃꯣꯏꯒꯤ ꯍꯦꯜꯄꯤꯡ ꯍꯦꯟ ꯑꯣꯏꯔꯒ ꯑꯩꯅ ꯉꯝꯖꯕ ꯈꯔ ꯆꯪꯁꯤꯟꯕ ꯄꯥꯝꯕꯒꯤ ꯍꯥꯏꯗꯤ ꯆꯪꯁꯤꯟꯕ ꯍꯥꯏꯇꯥꯔꯦꯀꯣ꯫ ꯄꯥꯝꯖꯕꯒꯤ꯫ ꯌꯥꯝ ꯅꯨꯡꯉꯥꯏꯖꯔꯦ꯫ ꯑꯗꯨ ꯏꯁꯥꯒꯤ ꯏꯖꯨꯀꯦꯁꯅꯦꯜ ꯀ꯭ꯋꯥꯂꯤꯐꯤꯀꯦꯁꯟꯁꯤ ꯀꯗꯥꯏ ꯐꯥꯎꯕꯅꯣ? ꯇꯥꯃꯣ, ꯑꯩꯁꯦ ꯀ꯭ꯋꯥꯂꯤꯐꯤꯀꯦꯁꯟꯁꯦ ꯑꯩ ꯒ꯭ꯔꯦꯖꯨꯑꯦꯁꯟꯗꯤ ꯀꯝꯄ꯭ꯂꯤꯠ ꯑꯣꯏꯖꯔꯦ꯫ ꯑꯗꯨꯒ ꯒ꯭ꯔꯦꯖꯨꯑꯦꯁꯟ ꯂꯣꯏꯔ ꯃꯈꯥ ꯇꯝꯊꯕꯗꯤ ꯇꯝꯖꯍꯧꯗ꯭ꯔꯦꯕ꯫ ꯍꯥꯏꯗꯤ ꯑꯩꯁꯦ ꯀꯩꯅꯣ ꯑꯣꯏꯅ, ꯍꯥꯏꯗꯤ ꯀꯦꯕꯤꯟ ꯀ꯭ꯔꯨ ꯑꯣꯏꯅ ꯑꯩꯁꯦ ꯃꯇꯝ ꯈꯔ ꯖꯦꯠ ꯑꯦꯌꯔꯋꯦꯁꯇ ꯄꯨꯖꯔꯝꯃꯦ꯫ ꯑꯃꯨꯛꯁꯨ ꯄꯨꯔꯝꯃꯦꯕ? ꯑꯣꯀꯦ꯫ ꯑꯗꯨꯅ ꯀꯩꯅꯣ ꯇꯧ ꯑꯗꯨꯝ ꯃꯔꯤ ꯂꯩꯅꯔꯦ ꯍꯥꯏꯇꯥꯔꯦꯀꯣ꯫ ꯑꯗꯨꯝ ꯁꯤꯒ ꯑꯗꯨꯝ ꯃꯁꯤ ꯃꯔꯤ ꯑꯗꯨꯝ ꯂꯩꯅꯩ꯫ ꯌꯥꯝ ꯅꯨꯡꯉꯥꯏꯖꯩ ꯑꯗꯨ ꯇꯥꯕꯗ꯫ ꯑꯗꯨꯒ ꯑꯩꯈꯣꯏꯒꯤ ꯁ꯭ꯀꯨꯜ ꯂꯥꯏꯐ ꯍꯥꯏꯇꯥꯔꯦ, ꯀꯔꯥꯏ ꯀꯔꯥꯏꯗꯅꯣ ꯁ꯭ꯀꯨꯜꯁꯦ ꯇꯝꯃꯛꯏꯁꯦ? ꯑꯩꯈꯣꯏꯒꯤ ꯑꯉꯥꯡ ꯑꯣꯏꯔꯤꯉꯩꯗ ꯑꯩꯈꯣꯏꯒꯤ ꯇꯝꯃꯛꯄ ꯍꯥꯏꯇꯥꯔꯦ, ꯁ꯭ꯀꯨꯜꯁꯤꯡꯁꯦ ꯍꯦꯛ ꯍꯧꯔꯛꯄꯗꯒꯤꯅ, ꯄ꯭ꯔꯥꯏꯃꯥꯔꯤꯗꯒꯤ ꯍꯧꯔꯒ ꯇꯝꯕꯤꯔꯛꯄ ꯁ꯭ꯀꯨꯜꯁꯤꯡ ꯈꯔ ꯅꯤꯡꯁꯤꯡꯕꯤꯌꯨ ꯁꯨꯝ꯫ ꯁ꯭ꯀꯨꯜꯁꯦ ꯇꯥꯃꯣ ꯌꯥꯝ ꯌꯥꯝꯃꯦ ꯅꯤꯡꯁꯤꯡꯕꯁꯦ꯫ ꯑꯣ, ꯌꯥꯝ ꯍꯣꯡ ꯍꯣꯡꯉ ꯌꯥꯝ ꯇꯝꯃꯦꯕ꯫ ꯍꯣꯡ ꯍꯣꯡꯉ ꯇꯝꯃꯦ꯫ ꯁꯤꯁꯨ ꯑꯗꯨꯝ ꯋꯥꯔꯤ ꯑꯃꯅꯤ, ꯑꯗꯨꯝ ꯌꯥꯏ, ꯈꯔ ꯅꯤꯡꯁꯤꯡꯕ ꯈꯔ ꯑꯗꯨꯝ ꯍꯥꯏꯕꯤ ꯌꯥꯏ꯫ ꯑꯩꯁꯦ ꯁ꯭ꯇꯦꯟꯗꯔꯗ ꯔꯣꯕꯔꯠꯇꯒꯤ ꯍꯧꯗꯣꯛꯆꯔꯛꯄꯅꯦ ꯑꯩꯁꯦ꯫ ꯑꯗꯨꯒ ꯑꯩꯒꯤ 11, 12ꯅ DAV public school ꯁꯉꯥꯛꯐꯝꯁꯤꯗ ꯇꯝꯖꯔꯦ꯫ ꯑꯗꯨꯒ ꯑꯩꯒꯤ ꯀꯩꯅꯣꯅ, ꯒ꯭ꯔꯦꯖꯨꯑꯦꯁꯟꯁꯤꯅ ꯑꯩ ꯀꯩꯅꯣꯒꯤ, ꯄꯥꯡꯒꯩꯒꯤ ꯅꯥꯎꯔꯦꯝ ꯕꯤꯔꯍꯔꯤ ꯀꯣꯂꯦꯖꯇ ꯀꯝꯄ꯭ꯂꯤꯠ ꯑꯣꯏꯖꯩ꯫ ꯌꯥꯝ ꯅꯨꯡꯉꯥꯏꯖꯔꯦ꯫ ꯑꯗꯣ ꯁꯤꯕꯨꯒꯤꯗ ꯈꯪꯖꯕ ꯍꯥꯏꯇꯥꯔꯦ꯫ ꯑꯗꯨꯒ ꯉꯁꯥꯏꯒꯤ ꯑꯩꯈꯣꯏꯒꯤ ꯑꯁꯤꯒꯨꯝꯕꯗꯁꯨ ꯍꯥꯟꯅ ꯑꯣꯔꯦꯟꯖꯀꯤ, then ꯑꯗꯒꯤ ꯁꯛꯍꯦꯟꯕꯤ, ꯅꯤꯉꯣꯜꯒꯤ ꯀꯥꯏꯅ ꯁꯨꯃꯥꯏꯅꯁꯨ ꯑꯗꯨꯝ ꯆꯪꯁꯤꯟꯕꯤꯔꯨꯕ ꯑꯗꯨꯝ ꯂꯩꯕꯅꯤꯅ ꯍꯥꯏꯇꯥꯔꯦꯅꯦ꯫ ꯑꯇꯣꯞꯄ ꯑꯩꯈꯣꯏꯒꯤ ꯌꯨꯝ ꯀꯩ ꯄꯥꯜꯂꯀꯥꯟꯗꯗꯤ ꯉꯁꯥꯏꯒꯤ ꯑꯩꯈꯣꯏꯒꯤ ꯁꯤꯒꯨꯝꯕ ꯑꯃꯁꯨ ꯏꯟꯗꯤꯌꯥꯒꯤ ꯄꯨꯝꯕꯒꯤ ꯑꯣꯏꯅ ꯍꯥꯏꯇꯥꯔꯦ, ꯃꯌꯨꯝ ꯃꯀꯩ ꯄꯥꯜꯂꯕ ꯃꯤꯁꯇ꯭ꯔꯦꯁꯁꯤꯡꯒꯤ ꯍꯥꯏꯇꯥꯔꯦꯅꯦꯀꯣ꯫ ꯑꯩꯈꯣꯏ ꯁꯤꯗꯩꯁꯨ ꯃꯅꯤꯄꯨꯔꯗꯩ ꯆꯠꯄ ꯇꯣꯉꯥꯟ ꯇꯣꯉꯥꯟꯕ ꯏꯚꯦꯟ ꯌꯥꯝ ꯂꯩꯔꯤꯕ, ꯃꯃꯤꯡꯁꯦ ꯃꯥꯟꯅꯗꯕꯁꯤꯡ ꯍꯥꯏꯇꯥꯔꯦ꯫ ꯑꯗꯨꯒ ꯑꯌꯥꯝꯕ ꯑꯩꯈꯣꯏ ꯃꯅꯤꯄꯨꯔꯗꯩꯁꯤꯅ ꯅꯣꯔꯠ ꯏꯁ ꯀꯥꯏꯁꯦ ꯂꯧꯁꯤꯜꯂꯛꯄꯤ, ꯑꯗꯒꯤ ꯏꯟꯗꯤꯌꯥ ꯃꯅꯨꯡꯒꯤ ꯑꯣꯏꯅꯒ ꯌꯥꯝ ꯂꯧꯁꯤꯜꯂꯛꯄꯁꯤꯒꯤ ꯅꯨꯡꯉꯥꯏꯕ ꯑꯗꯨꯝ ꯈꯔ ꯂꯩ꯫ ꯁꯨꯃꯥꯏꯅ ꯌꯥꯎꯈꯤꯕꯁꯤꯒꯤ ꯃꯍꯩ ꯑꯣꯏꯅ ꯐꯪꯂꯛꯄꯗ ꯏꯁꯥꯅ "ꯑꯩ ꯍꯟꯗꯛꯀꯤꯁꯦ ꯂꯧꯕ ꯌꯥꯏ" ꯀꯥꯏꯅ ꯌꯥꯝ ꯊꯥꯖꯈꯤꯕ꯭ꯔꯥ, ꯑꯣꯔ ꯐꯪꯉꯛꯑꯀꯥꯟꯗꯨꯗ "ꯑꯩꯕꯣ" ꯍꯥꯏꯕꯩ ꯉꯛꯄ ꯑꯗꯥꯏꯒꯤ ꯃꯇꯥꯡ ꯀꯔꯤ ꯐꯥꯎꯏ, ꯐꯤꯂꯤꯡꯁꯇꯣ ꯑꯗꯥꯏꯗꯣ ꯈꯤꯇꯪ ꯁꯤꯌꯔ ꯇꯧꯕꯤꯌꯨ꯫ ꯇꯥꯃꯣ, ꯑꯩ ꯇꯁꯦꯡꯅ ꯍꯥꯏꯔꯕꯗ, ꯍꯣꯏ, ꯑꯩ ꯋꯤꯅꯔ ꯑꯣꯏꯔꯨꯅꯤ, ꯑꯗꯨ ꯑꯣꯏꯔꯨꯅꯤ ꯍꯥꯏꯕꯒꯤ ꯑꯩꯉꯣꯟꯗ ꯍꯥꯏꯗꯤ ꯈꯜꯂꯒ ꯀꯩꯗꯧꯔꯒ ꯑꯩ ꯆꯠꯆꯈꯤꯕꯗꯤ ꯅꯠꯆꯗꯦ꯫ ꯍꯥꯏꯗꯤ ꯃꯣꯏꯒꯤ ꯊꯤꯝꯗꯨꯅ, ꯍꯥꯏꯗꯤ ꯑꯩꯗꯨꯅ, ꯑꯩꯅ ꯇꯧꯅꯤꯡꯉꯤꯕ, ꯑꯩꯅ ꯄꯥꯝꯖꯔꯤꯗꯣ, ꯍꯥꯏꯗꯤ ꯑꯩꯒꯤ ꯑꯦꯛꯁꯄꯤꯔꯤꯌꯦꯟꯁ ꯑꯣꯏꯅꯀꯣ, ꯍꯥꯏꯗꯤ ꯃꯣꯏꯗꯒꯤ ꯀꯩꯒꯨꯝꯕ ꯈꯔ ꯂꯔꯟ ꯇꯧꯍꯧꯔꯒ, ꯑꯩꯗꯨꯅ ꯍꯌꯦꯡ ꯍꯧꯖꯤꯛꯃꯛ ꯉꯝꯗ꯭ꯔꯁꯨ, ꯑꯩꯅ ꯍꯌꯦꯡ ꯃꯇꯝ ꯑꯩꯅ ꯉꯝꯃꯛꯄ ꯀꯥꯟꯗ ꯑꯩꯅ ꯍꯥꯏꯗꯤ ꯌꯨꯁ, ꯍꯥꯏꯗꯤ ꯌꯨꯇꯤꯂꯥꯏꯁ ꯇꯧꯒꯦ ꯍꯥꯏꯔꯒ ꯈꯜꯂꯒ ꯆꯠꯆꯕꯅꯦꯕ꯫ ꯇꯝꯖꯅꯤꯡꯉꯥꯏ ꯑꯣꯏꯕ ꯌꯥꯝ ꯌꯥꯝ ꯇꯝꯃꯛꯑꯦ ꯍꯥꯏꯇꯥꯔꯦ꯫ ꯍꯥꯏꯗꯤ ꯃꯣꯏ ꯑꯗꯨ ꯑꯣꯔꯒꯅꯥꯏꯖꯦꯁꯟꯗꯣ ꯍꯥꯏꯗꯤ ꯆꯍꯤ ꯀꯨꯏꯅ ꯃꯣꯏꯒꯤ ꯍꯥꯏꯗꯤ ꯆꯍꯤ ꯀꯨꯏꯅ ꯑꯗꯨꯒꯤ ꯃꯔꯝꯗ ꯇꯧꯔꯛꯑꯕꯅꯤꯅ ꯃꯣꯏꯁꯦ ꯋꯦꯜ, ꯍꯥꯏꯗꯤ ꯑꯩꯅ ꯄꯥꯝꯖꯔꯤꯕ ꯄꯣꯠꯇꯣ ꯍꯥꯏꯗꯤ ꯆꯞ ꯆꯥꯅ ꯑꯣꯏꯔꯝꯕꯗꯣ, ꯍꯥꯏꯗꯤ ꯑꯩꯅ ꯇꯝꯃꯨꯒꯦꯅ ꯈꯟꯕꯗꯨꯗꯒꯤ ꯕꯤꯌꯣꯟ ꯑꯦꯛꯁꯄꯦꯛꯇꯦꯁꯟ ꯑꯣꯏꯔꯝꯃꯦ ꯍꯥꯏꯇꯥꯔꯦ ꯇꯥꯃꯣ꯫ ꯑꯗꯣ ꯍꯥꯏꯗꯤ ꯏꯁꯣꯔꯅ ꯆꯥꯟꯕꯤꯗꯅ, ꯂꯥꯏꯕꯛ ꯐꯗꯅ, ꯃꯌꯥꯝꯒꯤ ꯕ꯭ꯂꯦꯁꯤꯡ, ꯑꯗꯨꯗ ꯍꯥꯏꯗꯤ ꯍꯣꯏ, ꯑꯗꯣ ꯃꯤꯀꯨꯞꯇꯨꯗꯤ ꯀꯔꯤ ꯐꯥꯎꯔꯛꯈꯤꯕ ꯀꯥꯟꯗꯨꯗꯤ ꯌꯥꯝ ꯅꯨꯡꯉꯥꯏꯕ ꯑꯃ꯫ ꯀꯩꯁꯨ ꯁꯤ ꯃꯇꯝꯗ ꯑꯋꯥꯕ ꯑꯣꯏꯔꯝꯒꯅꯤꯗꯤ ꯀꯩꯁꯨ ꯂꯩꯇ꯭ꯔꯦꯕꯀꯣ꯫ ꯑꯗꯨꯕꯨ ꯑꯩꯅ ꯊꯥꯖꯈꯤꯕ꯭ꯔꯥ, ꯁꯤ ꯑꯩ ꯑꯣꯏꯕ ꯌꯥꯏ ꯀꯥꯏꯁꯦ, ꯑꯗꯨꯒ ꯃꯤꯀꯨꯞꯇꯨꯗ ꯑꯩꯅ ꯁꯨꯃꯥꯏꯅ ꯇꯥꯔꯛꯑꯦ ꯍꯥꯏꯕꯗꯨꯗꯤ ꯈꯔ ꯌꯥꯝꯅ ꯉꯛꯄ ꯑꯃꯗꯤ ꯐꯥꯎꯕꯤꯔꯝꯒꯅꯦꯕꯀꯣ꯫ ꯍꯣꯏ, ꯐꯥꯎꯖꯩ꯫ ꯍꯣꯏ, ꯍꯣꯏ꯫ ꯍꯥꯏꯗꯤ, ꯍꯥꯏꯕꯤꯌꯨ꯫ ꯑꯩ ꯁꯨꯝ ꯍꯥꯏꯗꯤ ꯑꯉꯥꯡ ꯑꯄꯤꯛꯄ ꯆꯦꯜꯂꯒꯀꯣ, ꯌꯥꯎꯔꯒ, ꯌꯥꯎꯅꯤꯅ ꯑꯩꯅ ꯈꯣꯡꯗꯣ ꯊꯥꯡꯗꯣꯛꯎꯔꯕꯅꯤꯅ, ꯍꯥꯏꯗꯤ ꯀꯩꯒꯨꯝꯕ ꯑꯃꯗꯤ ꯄꯨꯔꯛꯀꯦꯗꯤ ꯈꯜꯂꯦꯕꯀꯣ꯫ ꯑꯗꯨꯒ ꯋꯤꯅꯔꯃꯛꯇꯤ ꯑꯩ ꯍꯥꯏꯗꯤ ꯑꯗꯨꯃꯛꯅ ꯑꯩ ꯑꯦꯛꯁꯄꯦꯛ ꯇꯧꯖꯗꯦꯕ꯫ ꯑꯗꯣ ꯍꯥꯏꯗꯤ ꯃꯌꯥꯝꯅ ꯑꯩꯒꯤ ꯍꯣꯠꯅꯖꯃꯟ, ꯑꯩꯅ ꯇꯧꯕ, ꯍꯥꯏꯗꯤ ꯒ꯭ꯔꯨꯃꯤꯡ ꯇꯥꯏꯝꯗ ꯑꯩꯅ ꯄ꯭ꯔꯖꯦꯟ ꯇꯧꯕ ꯈꯣꯠꯄ, ꯑꯗꯨꯒꯨꯝꯕꯗꯨꯗꯁꯨ ꯃꯣꯏ ꯌꯥꯝ ꯑꯦꯄ꯭ꯔꯤꯁꯤꯌꯦꯁꯟ ꯇꯧꯕꯤ ꯍꯥꯏꯖ ꯇꯥꯔꯦ꯫ ꯅꯨꯃꯤꯠ ꯀꯌꯥꯅꯤꯒꯨꯝꯕꯅꯣ ꯑꯥꯗꯩꯗ ꯃꯁꯤꯒꯤ ꯀꯩꯅꯣꯁꯤ ꯆꯠꯊꯕꯁꯤ, ꯍꯦꯛ ꯀꯩꯅꯣ ꯌꯧꯕꯗꯒꯤꯅ ꯉꯁꯥꯏꯒꯤ ꯀꯩꯅꯣꯁꯦ ꯍꯧꯕ ꯃꯇꯝꯗ ꯅꯨꯃꯤꯠ ꯀꯌꯥꯅꯤꯃꯨꯛ ꯆꯪꯉꯤ? 14ꯗ ꯌꯧꯕꯅꯦ ꯑꯩꯈꯣꯏꯁꯦ꯫ 14ꯗꯒꯤ ꯒ꯭ꯔꯨꯃꯤꯡ ꯀꯔꯤ ꯀꯩꯀꯥ ꯍꯧꯔꯦ, ꯑꯦꯛꯇꯤꯚꯤꯇꯤꯁ ꯀꯩꯀꯥ꯫ ꯑꯗꯨꯒ ꯍꯥꯏꯗꯤ ꯑꯩꯈꯣꯏ ꯑꯦꯁꯤꯠ ꯁꯔꯚꯥꯏꯚꯔ ꯀꯥꯡꯕꯨ ꯎꯅꯍꯟꯗꯅ ꯈꯣꯠꯇꯅ ꯍꯥꯏꯗꯤ ꯈꯔ ꯀꯩꯅꯣ ꯇꯧꯋꯦꯕꯀꯣ꯫ ꯑꯗꯨꯒ ꯃꯦꯟ ꯏꯚꯦꯟꯠꯁꯤꯅ 17ꯗ ꯄꯥꯡꯊꯣꯛꯄ꯫ ꯃꯦꯟ ꯏꯚꯦꯟꯠꯁꯤꯅ ꯁꯨꯃꯥꯏꯅ ꯇꯧꯕꯅꯦ꯫ Then ꯃꯗꯨꯗ ꯌꯥꯎꯅꯅꯕꯒꯤꯗꯃꯛ ꯑꯇꯣꯞꯄ ꯀꯔꯤ ꯍꯥꯏꯅꯤ, ꯁꯦꯂꯦꯛꯁꯟꯒꯨꯝꯕ ꯀꯔꯤ ꯀꯃꯥꯏꯅ ꯇꯧꯕꯤ ꯃꯁꯦ ꯑꯗꯨꯗ ꯆꯠꯅꯕꯒꯤ? ꯁꯦꯂꯦꯛꯁꯟꯁꯦ ꯇꯥꯃꯣ, ꯁꯤꯒꯤ ꯏꯚꯦꯟꯠꯁꯦ ꯍꯥꯏꯗꯤ ꯃꯌꯥꯝ ꯕ꯭ꯌꯨꯇꯤ ꯄꯦꯖꯦꯟ ꯍꯥꯏꯔꯒ ꯑꯣꯗꯤꯁꯟ ꯇꯧꯕ ꯑꯗꯨ ꯇꯧꯕꯁꯦ, ꯁꯤꯒꯤꯅ ꯑꯃꯨꯛ ꯑꯇꯣꯞꯄ ꯍꯥꯏꯗꯤ ꯂꯥꯏꯟ ꯑꯃꯗ ꯑꯣꯏꯅ ꯑꯣꯗꯤꯁꯟ ꯇꯧꯋꯦ꯫ ꯇꯧꯕ ꯑꯣꯗꯤꯁꯟ ꯈꯨꯇꯧꯁꯦ ꯍꯥꯏꯗꯤ ꯑꯩꯈꯣꯏꯒꯤ ꯂꯥꯏꯐ ꯍꯤꯁꯇ꯭ꯔꯤ ꯀꯣ, 1000 ꯋꯥꯔꯗꯁꯅ ꯁꯦꯝꯃꯒ ꯑꯩꯈꯣꯏ ꯅꯣꯔꯠ ꯏꯁꯀꯤ ꯑꯣꯏꯅ ꯑꯩꯈꯣꯏ ꯅꯨꯄꯤ ꯃꯉꯥ ꯑꯗꯨꯃꯥꯏꯅ ꯊꯥꯒꯠꯂꯦ꯫ ꯑꯗꯨꯗ ꯑꯩꯒꯤ ꯍꯥꯟꯅ ꯂꯩꯖꯕ ꯄꯣꯔꯠꯐꯣꯂꯤꯑꯣ ꯍꯥꯏꯇꯥꯔꯦ, ꯑꯗꯨ ꯈꯔꯒ ꯁꯕꯃꯤꯠ ꯇꯧꯔꯒ ꯑꯩꯈꯣꯏ ꯃꯉꯥꯗꯨꯗꯒꯤ ꯂꯥꯏꯕꯛ ꯐꯗꯅ ꯑꯩꯁꯦ ꯈꯟꯕꯤꯔꯛꯄꯅꯦ꯫ ꯑꯗꯨꯃꯥꯏꯅ ꯑꯣꯏꯅ ꯇꯧꯋꯦ ꯃꯣꯏꯒꯤ ꯑꯣꯟꯂꯤ ꯑꯣꯗꯤꯁꯟꯁꯦ꯫ ꯀꯩꯅꯣꯁꯦ ꯈꯛ ꯊꯥꯒꯠꯄ꯭ꯔꯥ? ꯑꯩꯈꯣꯏꯒꯤ ꯐꯣꯇꯣ ꯀꯩꯅꯣꯒꯁꯨ ꯑꯗꯨꯝ ꯌꯥꯎꯔꯒ ꯇꯧꯕꯤꯕ꯭ꯔꯥ? ꯍꯥꯏꯗꯤ ꯐꯣꯇꯣꯒ ꯌꯥꯝꯅ ꯍꯥꯟꯅ ꯄꯣꯖꯦꯁ ꯐꯣꯇꯣꯒꯁꯨ ꯑꯗꯨꯝ ꯇꯧꯕꯤꯕ꯭ꯔꯥ? ꯑꯗꯨꯒꯨꯝꯕꯁꯨ ꯁꯤꯌꯔ ꯇꯧꯖꯩ꯫ ꯑꯗꯨꯒꯨꯝꯕꯅꯦ꯫ ꯑꯗꯒꯤ ꯑꯩꯒꯤ ꯍꯥꯏꯗꯤ ꯑꯩꯒꯤ ꯕꯥꯏꯑꯣꯗꯦꯇꯥ ꯑꯗꯨꯅꯦ꯫ ꯑꯗꯒꯤ ꯑꯩꯒꯤ ꯂꯥꯏꯐ ꯍꯤꯁꯇ꯭ꯔꯤ, ꯑꯩꯅ ꯄꯥꯝꯖꯕ ꯑꯉꯥꯡ ꯑꯣꯏꯔꯤꯉꯩꯗꯒꯤ ꯄꯨꯔꯥ ꯁ꯭ꯇꯣꯔꯤ ꯑꯃ 1000 ꯋꯥꯔꯗꯁꯅ ꯁꯦꯝꯃꯒ꯫ ꯑꯗꯨꯃꯥꯏꯅ ꯇꯧꯔꯒ ꯃꯗꯨꯗꯒꯤ ꯈꯜꯂꯛꯄꯅꯤ, ꯑꯗꯨꯒ ꯑꯃꯨꯛ ꯁꯨꯃꯥꯏꯅ ꯌꯥꯎꯕꯤꯔꯨ ꯂꯥꯛꯑꯣꯅ ꯀꯧꯕꯅꯦ꯫ ꯀꯧꯋꯦ꯫ ꯃꯁꯤꯒꯤ ꯆꯠꯊꯣꯛ ꯆꯠꯁꯤꯟ ꯍꯥꯏꯇꯥꯔꯦ, ꯃꯁꯤ ꯏꯟ ꯑꯥꯎꯠꯀꯤ ꯀꯩꯀꯩꯁꯤꯗꯤ ꯏꯁꯥꯅ ꯑꯗꯨꯝ ꯄꯨꯊꯣꯛꯆꯕ꯭ꯔꯥ? ꯀꯃꯥꯏ ꯀꯃꯥꯏ ꯇꯧꯏ ꯃꯁꯤꯒꯤ? ꯏꯁꯥꯅ ꯇꯧꯕꯁꯦ ꯑꯅꯝꯕ ꯍꯥꯏꯗꯤ ꯁꯤꯁꯦ ꯃꯣꯏꯔꯣꯝꯗꯒꯤ ꯑꯌꯥꯝꯕ ꯁꯄꯣꯔꯠ ꯐꯪꯉꯦ ꯍꯥꯏꯇꯥꯔꯦ꯫ ꯉꯁꯥꯏꯒꯤ ꯑꯥꯐꯇꯔ ꯑꯣꯜ ꯑꯩꯈꯣꯏꯒꯤ ꯕꯥꯏꯑꯣꯗꯦꯇꯥꯒ ꯄꯤꯈ꯭ꯔꯕ ꯃꯇꯨꯡ, ꯑꯗꯒꯤ ꯃꯣꯏꯅ ꯈꯟꯒꯠꯂꯀꯥꯟꯗꯗꯤ ꯃꯁꯤꯒꯤ ꯀꯩꯅꯣꯁꯦ, ꯑꯗꯣ ꯍꯣꯇꯦꯜꯗ ꯂꯩꯕ ꯈꯣꯠꯄ ꯀꯩꯗꯧꯕ, ꯆꯥꯕ ꯊꯛꯄ꯫ ꯃꯣꯏꯅ ꯂꯣꯏ ꯇꯧꯕꯤ꯫ ꯑꯣꯀꯦ, ꯌꯥꯝ ꯅꯨꯡꯉꯥꯏ꯫ ꯑꯗꯨꯒ ꯑꯩꯈꯣꯏꯅ ꯀꯅꯥꯒꯨꯝꯕꯅ ꯃꯤꯁꯇ꯭ꯔꯦꯁꯁꯦ ꯑꯩꯈꯣꯏꯒꯤ ꯁꯨꯃꯥꯏꯅ ꯇꯧꯔꯛꯄ ꯀꯥꯟꯗ, ꯃꯤꯁ ꯏꯟꯗꯤꯌꯥ ꯑꯗꯒꯤ ꯇꯣꯉꯥꯟꯕ ꯄꯤꯖꯟ ꯃꯌꯥꯝ ꯇꯧꯔꯀꯥꯟꯗ ꯃꯌꯨꯝ ꯄꯥꯟꯗ꯭ꯔꯤꯕꯤꯁꯤꯡꯒꯤ ꯍꯥꯏꯇꯥꯔꯦꯀꯣ, ꯇꯣꯉꯥꯟꯕ ꯀꯜꯆꯔꯦꯜꯒꯤ ꯑꯣꯏꯕ, ꯃꯁꯥ ꯃꯁꯥꯒꯤ ꯐꯨꯔꯨꯞꯀꯤ ꯑꯣꯏꯕ, then ꯗꯤꯖꯥꯏꯅꯔꯁꯤꯡꯒꯤ ꯑꯣꯏꯕ ꯇꯣꯉꯥꯟ ꯇꯣꯉꯥꯟꯕ ꯏꯚꯦꯟꯠ ꯀꯌꯥ, ꯍꯣꯇꯦꯜ ꯀꯌꯥꯗ ꯎꯠꯂꯤꯕ ꯃꯁꯥꯒꯤ ꯃꯥꯒꯤ ꯗꯤꯖꯥꯏꯟ ꯀꯌꯥ꯫ ꯃꯁꯤꯅ ꯑꯩꯈꯣꯏꯒꯤ ꯀꯔꯤ ꯍꯥꯏꯅꯤ, ꯄꯣꯠꯊꯣꯛ, ꯈꯨꯠ ꯁꯥ ꯍꯩꯕꯒꯤ ꯄꯣꯠꯊꯣꯛ ꯅꯠꯇ꯭ꯔꯒ ꯐꯤꯔꯣꯜ, ꯐꯦꯁꯟꯁꯤꯗꯤ ꯌꯥꯎꯗ ꯌꯥꯗꯦꯗꯅꯀꯣ꯫ ꯑꯗꯨꯅ ꯃꯥꯂꯦꯝꯁꯤꯗ ꯎꯠꯅꯕꯒꯤ ꯃꯆꯥꯛ ꯑꯃ ꯑꯣꯏꯀꯥꯟꯗ ꯁꯤꯒꯨꯝꯕ ꯅꯨꯄꯤ ꯃꯌꯥꯝ ꯑꯃ ꯁꯤꯖꯤꯟꯅꯔꯒ ꯃꯁꯤꯒꯤ ꯃꯣꯗꯦꯜ ꯀꯌꯥ ꯂꯩꯔꯤ ꯍꯥꯏꯖꯔꯤꯕ꯫ Then ꯌꯨꯝ ꯄꯥꯜꯂꯕ ꯃꯇꯨꯡꯗ ꯁꯤꯒꯨꯝꯕ ꯈꯣꯡ ꯊꯥꯡꯖꯜꯂꯛꯄꯗ ꯀꯅꯥꯒꯨꯝꯕꯅ ꯍꯥꯏꯇꯥꯔꯦ, ꯈꯪꯗꯕꯅ ꯍꯥꯏꯇꯥꯔꯦꯅꯦꯀꯣ, ꯗꯥꯏꯇ ꯆꯥꯎꯔꯤꯗꯤ ꯌꯨꯝ ꯄꯥꯟꯗ꯭ꯔꯤꯉꯩꯒꯤ ꯃꯇꯥꯡꯁꯤꯗꯗꯤ ꯏꯃꯥ ꯏꯄꯥꯒꯤ ꯃꯈꯥꯗꯁꯨ ꯁꯨꯝ ꯂꯩꯕꯅꯤ, ꯈꯔ ꯑꯗꯨꯝ ꯐ꯭ꯔꯤ ꯑꯣꯏꯅ ꯂꯩꯌꯦꯕꯀꯣ, ꯅꯨꯄꯤ ꯑꯃꯒꯤ ꯄꯨꯟꯁꯤ꯫ Then ꯃꯌꯨꯝ ꯄꯥꯜꯂ ꯃꯇꯨꯡꯗ ꯅꯨꯄꯤ ꯑꯃꯒꯤ ꯂꯥꯛꯀꯗꯧꯔꯤꯕ ꯄꯨꯟꯁꯤ ꯈꯣꯡꯊꯥꯡꯁꯤꯗꯤ ꯉꯁꯥꯏꯒꯤ ꯑꯃꯗꯨꯒꯗꯤ ꯌꯥꯝ ꯈꯦꯠꯅꯩꯌꯦꯕ꯫ ꯈꯦꯠꯅꯩ꯫ ꯌꯥꯝ ꯆꯥꯎꯕ ꯔꯣꯜ ꯑꯃꯅꯦ ꯂꯧꯗꯣꯏꯁꯦ꯫ ꯄꯨꯔꯥ ꯑꯗꯨꯀꯥꯟꯗ ꯇ꯭ꯔꯥꯟꯁꯐꯣꯔꯃꯦꯁꯟ ꯇ꯭ꯔꯥꯟꯁꯐꯣꯔꯃꯦꯁꯟꯅꯤ꯫ Then ꯁꯤꯗꯅꯤ ꯂꯥꯛꯀꯗꯣꯏꯁꯦ ꯇꯣꯉꯥꯟꯅ ꯗꯣꯃꯦꯁꯇꯤꯛ ꯚꯥꯏꯑꯣꯂꯦꯟꯁ, then ꯑꯗꯨ ꯑꯗꯥ, ꯑꯗꯒꯤ ꯏꯃꯨꯡ ꯃꯅꯨꯡꯒꯤ ꯁꯦꯄꯔꯦꯁꯟ, ꯈꯥꯏꯗꯣꯛꯅꯔꯛꯄꯒꯤ, ꯑꯗꯒꯤ ꯁꯤꯒꯨꯝꯕꯗ ꯁ꯭ꯇ꯭ꯔꯒꯜ ꯃꯌꯥꯝ ꯑꯃ ꯁꯔꯚꯥꯏꯚ ꯇꯧꯅꯅꯕꯒꯤꯗꯃꯛ ꯊꯦꯡꯅꯕꯒꯤ ꯄꯔꯥꯁꯦ ꯑꯗꯨꯋꯥꯏꯗ ꯈꯪꯗ ꯌꯥꯗꯕ ꯑꯃꯈꯛ ꯂꯩ ꯍꯥꯏꯇꯥꯔꯦ꯫ ꯁꯣ, ꯁꯤꯒꯨꯝꯃꯥꯏꯅ ꯁꯤꯒꯨꯝꯕ ꯇꯧꯕ ꯀꯥꯟꯁꯤꯗ ꯏꯁꯥꯗꯁꯨ ꯈꯪꯅꯤꯡꯕ ꯈꯔ ꯂꯩꯔꯝꯕꯗꯨꯁꯨ ꯉꯁꯥꯏ ꯐꯨꯜꯐꯤꯜ ꯑꯣꯏ ꯀꯥꯏꯅ ꯍꯥꯏꯕꯤꯕꯗꯣ ꯈꯪꯉꯕꯅꯤꯅ ꯑꯩꯈꯣꯏꯒꯤ ꯔꯁꯤꯌꯥꯅ ꯑꯣꯔꯒꯅꯥꯏꯖ ꯇꯧꯕ ꯌꯥꯎꯔꯛꯇꯣꯏꯅꯦꯕ ꯑꯩꯈꯣꯏ ꯐꯨꯔꯨꯞꯁꯤꯗ, ꯅꯠꯇ꯭ꯔꯥ? ꯆꯠꯂꯨꯗ꯭ꯔꯒꯁꯨ꯫ ꯍꯣꯏ꯫ Then ꯃꯌꯥꯝꯗꯨꯗꯒꯤ ꯑꯦꯛꯁꯄꯤꯔꯤꯌꯦꯟꯁ ꯈꯔ ꯂꯥꯛꯑꯕꯅꯤꯅ ꯏꯁꯥꯗ꯫ ꯑꯗ ꯑꯩꯅ ꯑꯃꯨꯛ ꯀꯩꯅꯣ ꯂꯩꯀꯥꯏꯗ ꯂꯩꯕꯗ ꯗꯣꯃꯦꯁꯇꯤꯛ ꯚꯥꯏꯑꯣꯂꯦꯟꯁꯀꯤ ꯇꯧꯔꯒꯗꯤ ꯁꯨꯃꯥꯏꯅ ꯇꯧꯏ, ꯁꯤ ꯇꯧꯏ, ꯁꯨꯃꯥꯏꯅ ꯇꯧꯏꯒ ꯍꯥꯏꯕꯁꯦ ꯍꯧꯖꯤꯛꯇꯤ ꯃꯁꯤ ꯃꯔꯝꯗ ꯁꯨꯝ ꯈꯪꯕꯤꯔꯝꯃꯅꯤ꯫ ꯃꯌꯥꯝꯗꯁꯨ ꯁꯨꯃꯥꯏꯅꯒ ꯁꯤꯌꯔ ꯇꯧꯒꯦ, ꯑꯗꯒꯤ ꯁꯨꯃꯥꯏꯅꯒ ꯀꯩꯅꯣ ꯇꯧꯒꯦ, ꯈꯣꯡꯊꯥꯡ ꯑꯃꯒꯗꯤ ꯑꯗꯨꯃꯥꯏꯅ ꯄꯨꯛꯅꯤꯡꯗ ꯈꯟꯕꯤꯕ ꯑꯗꯨꯝ ꯂꯩꯕꯤꯔꯕ꯭ꯔꯥ? ꯍꯧꯖꯤꯛꯇꯤ ꯈꯪꯉꯨꯕꯗꯨꯗꯒꯤ ꯍꯥꯏꯇꯥꯔꯦꯅꯦ꯫ ꯇꯥꯃꯣ ꯍꯣꯏ, ꯑꯗꯨꯒꯤ ꯑꯌꯥꯝꯕꯁꯨ ꯆꯠꯆꯕꯅꯦ ꯑꯩ꯫ ꯇꯧꯒꯦꯅꯁꯨ ꯈꯜꯂꯦ꯫ ꯑꯗꯣ ꯑꯩꯅ ꯃꯌꯥꯝꯗ ꯍꯥꯏꯖꯅꯤꯡꯕꯗꯤꯀꯣ, ꯍꯥꯏꯗꯤ ꯑꯩꯈꯣꯏꯁꯦ, ꯍꯥꯏꯗꯤ ꯑꯩ ꯍꯧꯖꯤꯛ ꯃꯃꯥ ꯑꯣꯏꯔꯦ, ꯃꯥꯗꯔꯍꯨꯗꯅꯦ꯫ ꯑꯗꯣ ꯑꯩꯅ ꯑꯩꯒꯤ ꯀꯤꯗꯁꯇ, ꯑꯩꯒꯤ ꯆꯤꯜꯗ꯭ꯔꯦꯟꯗ, ꯍꯥꯏꯗꯤ ꯃꯣꯔꯦꯜ ꯚꯦꯂ꯭ꯌꯨꯒꯨꯝꯕ, ꯌꯦꯁ, ꯁꯤꯒꯨꯝꯕꯁꯦ ꯌꯥꯝ ꯉꯜꯂꯤꯉꯩ, ꯄꯤꯛꯏꯉꯩꯗꯒꯤꯀꯣ, ꯑꯦꯖꯨꯀꯦꯠ ꯇꯧꯕꯤ ꯇꯥꯔꯒꯗꯤ, ꯁꯤꯒꯨꯝꯕꯒꯤ ꯍꯥꯏꯗꯤ ꯀꯩꯅꯣꯁꯦ ꯀꯌꯥ ꯍꯥꯏꯗꯤ ꯈꯔ ꯃꯈꯩꯗꯤ ꯐꯒꯅꯤ ꯈꯜꯂꯦꯕ꯫ ꯑꯗꯣ ꯍꯥꯏꯗꯤ ꯃꯇꯝ ꯈꯇꯪꯗꯤ ꯆꯪꯕ ꯌꯥꯏ꯫ ꯑꯗꯣ ꯍꯥꯏꯗꯤ ꯍꯧꯖꯤꯛ ꯍꯧꯖꯤꯛꯀꯤ ꯑꯣꯏꯅ ꯑꯩꯅ ꯍꯧꯖꯤꯛ ꯍꯧꯖꯤꯛꯀꯤ ꯑꯣꯏꯅ ꯑꯩꯒꯤ ꯉꯝꯖꯕꯗ ꯑꯩꯅ ꯄꯤꯅꯤꯡꯕ ꯃꯦꯁꯦꯖ ꯍꯥꯏꯇꯥꯔꯦꯀꯣ꯫ ꯁꯤꯁꯦ ꯍꯥꯏꯗꯤ ꯑꯩꯈꯣꯏ ꯃꯃꯥ ꯑꯣꯏꯕꯁꯤꯡꯅ ꯍꯥꯏꯗꯤ ꯃꯆꯥꯁꯤꯡꯁꯤꯗꯩꯗ ꯍꯥꯟꯅ ꯉꯜꯂꯤꯉꯩ ꯃꯇꯝꯗꯒꯤ ꯃꯣꯔꯦꯜ ꯚꯦꯂ꯭ꯌꯨ, ꯃꯦꯟꯀꯥꯏꯟ, ꯑꯗꯒꯤ ꯔꯥꯏꯠꯁ ꯇꯨ ꯏꯀ꯭ꯋꯦꯂꯤꯇꯤ, ꯍꯤꯡꯕꯒꯤ ꯁꯤꯒꯨꯝꯕꯁꯦ ꯐꯖꯅ ꯑꯦꯖꯨꯀꯦꯠ ꯇꯧꯕꯤ ꯇꯥꯔꯗꯤ, ꯍꯥꯏꯗꯤ ꯁꯤꯒꯤ ꯗꯣꯃꯦꯁꯇꯤꯛ ꯚꯥꯏꯑꯣꯂꯦꯟꯁ ꯑꯣꯏꯒꯦꯔꯥ, ꯍ꯭ꯌꯨꯃꯦꯅꯤꯇꯤ ꯑꯣꯏꯒꯦꯔꯥ, ꯀꯝꯄꯦꯁꯟ ꯑꯣꯏꯒꯦꯔꯥ, ꯑꯦꯅꯤ ꯀꯩꯅꯣꯁꯦ, ꯁꯤꯒꯤ ꯄ꯭ꯔꯣꯕ꯭ꯂꯦꯝꯁꯦ ꯈꯔ ꯃꯈꯩꯗꯤ ꯍꯟꯊꯒꯅꯤ꯫ ꯍꯟꯊꯒꯅꯤꯅ ꯑꯩ ꯍꯥꯏꯖꯅꯤꯡꯉꯤ꯫ ꯌꯥꯝ ꯅꯨꯡꯉꯥꯏꯖꯔꯦ, ꯔꯁꯤꯌꯥ꯫ ꯍꯧꯖꯤꯛ ꯐꯥꯎꯕꯗ ꯑꯩꯈꯣꯏꯅ ꯈꯪꯖꯅꯤꯡꯕ ꯈꯔ ꯈꯪꯖꯔꯦ꯫ ꯑꯗꯣ ꯏꯁꯥꯒꯤ ꯗꯦꯠ ꯑꯣꯐ ꯕꯥꯔꯊꯁꯦ ꯀꯌꯥꯅꯣ? ꯑꯩꯒꯤ ꯗꯦꯠ ꯑꯣꯐ ꯕꯔꯊꯁꯦ 91 ꯕꯣꯔꯟꯅꯦ꯫ 91꯫ ꯆꯍꯤ 28꯫ ꯇꯥꯡꯁꯦ ꯀꯌꯥꯅꯣ ꯑꯩꯈꯣꯏ ꯗꯦꯠ ꯑꯣꯐ ꯀꯩꯅꯣꯁꯦ? 11 of January. 11 of January. ꯑꯗꯨ ꯌꯥꯝ ꯅꯨꯡꯉꯥꯏꯖꯔꯦ꯫ ꯑꯉꯥꯡ ꯑꯣꯏꯔꯤꯉꯩ ꯃꯇꯝꯗ ꯍꯥꯏꯇꯥꯔꯦ, ꯑꯩꯈꯣꯏꯒꯤ ꯀꯔꯤ ꯀꯔꯤꯗꯤ ꯄꯥꯝꯕꯤꯔꯛꯏ? ꯍꯥꯏꯗꯤ ꯐꯤꯂꯝꯒꯨꯝꯕ ꯅꯠꯇ꯭ꯔꯒ ꯁꯨꯃꯥꯏꯅ ꯑꯩꯈꯣꯏꯒꯤ ꯁꯨꯃꯥꯏꯅ ꯀꯩꯅꯣ ꯊꯣꯛꯄ ꯈꯣꯠꯄ, ꯄꯤꯖꯦꯟ ꯌꯥꯎꯕ ꯈꯣꯠꯄꯒꯤ ꯃꯪꯂꯥꯟꯒꯥꯏꯁꯤꯕꯨ ꯂꯩꯔꯛꯄ꯭ꯔꯥ? ꯀꯃꯥꯏꯅ, ꯀꯔꯝꯕ ꯈꯥꯡꯇꯞꯇꯅꯣ ꯐꯥꯎꯕꯤꯔꯛꯏꯁꯦ? ꯇꯥꯎ, ꯑꯉꯥꯡ ꯑꯣꯏꯔꯤꯉꯩꯗꯩ ꯍꯧꯅ ꯑꯩꯁꯦ ꯍꯥꯏꯗꯤ ꯁ꯭ꯇꯦꯖ ꯐ꯭ꯔꯥꯏꯠ ꯇꯧꯕꯁꯦ ꯀꯤꯗꯦꯕ ꯑꯩ꯫ ꯑꯦꯅꯤ ꯍꯥꯏꯗꯤ ꯁ꯭ꯄꯣꯔꯠꯁꯀꯤ ꯑꯣꯏꯒꯦꯔꯥ, ꯑꯗꯒꯤ ꯌꯥꯎꯁꯪꯒꯤ ꯏꯚꯦꯟꯠ ꯑꯣꯏꯒꯦꯔꯥ, ꯑꯗꯒꯤ ꯁ꯭ꯀꯨꯜꯒꯤ ꯇꯤꯆꯔꯁ ꯗꯦ ꯑꯣꯏꯒꯦꯔꯥ, ꯖꯒꯣꯏ ꯁꯥꯕ, ꯑꯗꯒꯤ ꯁ꯭ꯀꯨꯜꯒꯤ ꯑꯦꯅꯤ ꯀꯩꯅꯣꯝ ꯇꯧꯕꯁꯦ ꯑꯩ ꯑꯗꯨꯝ, ꯑꯩꯁꯤꯅ ꯍꯥꯟꯅ ꯇꯧꯍꯧꯅꯤꯡꯉꯥꯏ ꯑꯗꯨꯝ ꯇꯧꯕ꯫ ꯑꯗꯨꯃꯥꯏꯅ ꯑꯣꯏꯔꯛꯑꯦ ꯑꯉꯥꯡ ꯑꯣꯏꯔꯤꯉꯩꯗ꯫ ꯑꯗꯨ ꯁꯥꯟꯅꯕꯁꯤꯁꯨ ꯅꯨꯄꯤ ꯃꯆꯥꯒꯨꯝꯕꯒꯤ ꯑꯗꯨꯝꯕ ꯁꯥꯟꯅꯕꯁꯤ ꯀꯌꯥ ꯄꯥꯝꯗꯦ ꯑꯩꯁꯦ꯫ ꯃꯥꯔꯕꯣꯜ ꯁꯥꯟꯅꯕꯒꯨꯝꯕ꯫ ꯅꯨꯄꯥ ꯃꯆꯥꯅ ꯇꯧꯕꯒꯨꯝꯕꯀꯣ꯫ ꯃꯥꯔꯕꯣꯜꯁꯤꯗꯤ ꯑꯩ ꯐꯅꯌꯥꯝ ꯆꯥꯎꯔꯐꯥꯎ ꯁꯥꯟꯅꯩ꯫ ꯑꯣꯀꯦ꯫ ꯑꯗꯨ ꯌꯥꯝ ꯅꯨꯡꯉꯥꯏꯖꯩ꯫ ꯑꯗꯨꯒ ꯑꯩꯈꯣꯏꯒꯤ ꯑꯇꯩ ꯑꯇꯩ ꯖꯒꯣꯏ ꯏꯁꯩꯁꯨ ꯉꯁꯥꯏ ꯁ꯭ꯀꯨꯜꯒꯤ ꯀꯩꯀꯩ ꯇꯧꯕꯗ ꯑꯦꯛꯇꯤꯚꯤꯇꯤꯁ ꯑꯗꯨꯝ ꯀꯣꯂꯦꯖꯇ ꯀꯥꯔꯛꯄ ꯃꯇꯝꯗꯒ ꯍꯥꯏꯇꯥꯔꯦ, ꯑꯗꯨꯝ ꯀꯦꯁꯦꯠꯀ ꯊꯥꯔꯒ ꯇꯧꯕꯤꯒꯤ ꯑꯩꯈꯣꯏꯒꯤ ꯁꯨꯃꯥꯏꯅ ꯏꯁꯩꯒꯤ ꯇꯥꯟꯊꯥꯗꯒ ꯖꯒꯣꯏꯒ ꯁꯥꯕꯁꯤꯁꯨ ꯇꯧꯕꯤꯔꯛꯄ꯭ꯔꯣ ꯑꯗꯨꯝ? ꯇꯧꯖꯔꯛꯑꯦ꯫ ꯑꯗꯨꯗꯤ ꯐꯤꯂꯝꯒꯨꯝꯕꯗꯤ ꯑꯗꯨꯝ ꯇ꯭ꯔꯥꯏ ꯀꯩꯅꯣ ꯂꯩꯈꯤꯗꯕ꯭ꯔꯥ? ꯃꯁꯤ ꯀꯔꯤ ꯀꯔꯤ ꯂꯩꯒꯦ? ꯇꯥꯃꯣ, ꯑꯩꯁꯦ ꯑꯅꯤꯒꯨꯝꯕꯗꯤꯀꯣ, ꯃꯔꯛ ꯑꯗꯥꯏꯅ, ꯍꯣꯏ, ꯈꯔꯗꯤ, ꯍꯥꯏꯗꯤ, ꯃꯌꯥꯝꯅ ꯅꯨꯡꯁꯤꯕꯤꯕꯒꯤ, ꯇꯥꯃꯣ ꯑꯣ ꯒꯧꯇꯝ, ꯃꯥꯒꯤ ꯐꯤꯂꯝ ꯕꯦꯔꯥꯒꯤ ꯕꯣꯝꯗꯣ, ꯑꯗꯨꯗ ꯑꯩꯗꯣ ꯂꯥꯟꯊꯤ ꯁꯥꯕꯒꯤ ꯀꯩꯅꯣꯒ ꯄꯥꯕꯗꯣ, ꯁꯨꯔꯖꯀ ꯄꯥꯕ꯫ ꯑꯣꯀꯦ꯫ ꯑꯗꯨꯒꯨꯝꯕ ꯌꯥꯎꯖꯔꯛꯑꯦ꯫ ꯑꯗꯨꯒ ꯃꯃꯥꯡꯗ ꯀꯀꯥ ꯁꯨꯔꯆꯥꯟ ꯑꯅ ꯎꯔꯤꯄꯣꯛꯀꯤꯗ ꯑꯃ ꯂꯩꯕꯅꯦ, ꯁ꯭ꯇꯨꯗꯤꯑꯣ ꯑꯃ꯫ ꯑꯣꯀꯦ꯫ ꯑꯗꯨ ꯃꯥꯒꯤ ꯀꯩꯅꯣꯗ, ꯁꯦꯛꯃꯥꯏ ꯇꯨꯔꯦꯜꯗ ꯇꯥꯃꯣ ꯄ꯭ꯔꯤꯇꯝꯒꯤ ꯋꯥꯏꯐ ꯁꯥꯔꯒ ꯍꯩꯇ꯭ꯔꯤꯉꯩ, ꯌꯥꯝ ꯅꯧꯔꯤꯉꯩꯒꯤꯅꯤ, ꯃꯣꯏꯅꯗꯤ ꯁꯨꯝ ꯅꯨꯡꯁꯤꯕꯤꯕꯒꯤꯀꯣ꯫ ꯑꯩꯅꯗꯤ ꯍꯩꯇꯕ, ꯃꯣꯏꯅꯗꯤ ꯑꯗꯥꯏ ꯅꯨꯡꯁꯤꯕꯤꯔꯒ ꯀꯩꯅꯣ ꯍꯣꯏ, ꯑꯗꯣꯝꯗꯁꯨ ꯑꯗꯨꯃꯥꯏꯅ ꯆꯪꯁꯤꯟꯕꯤꯔꯝꯃꯦ ꯍꯥꯏꯇꯥꯔꯦꯅꯦꯀꯣ꯫ ꯑꯗꯨꯒꯁꯨ ꯉꯁꯥꯏꯒꯤ ꯑꯇꯣꯞꯄꯁꯤꯡ, ꯃꯁꯤꯒꯤ ꯀꯔꯤ ꯍꯥꯏꯇꯥꯔꯦ, ꯉꯁꯥꯏꯒꯤ ꯑꯣꯔꯦꯟꯖꯀꯤ ꯌꯥꯎꯈ꯭ꯔꯦ, ꯑꯗꯒꯤ ꯁꯩꯍꯦꯟꯕꯤꯒꯤ ꯇꯥꯈ꯭ꯔꯦ, ꯑꯗꯨꯒꯤ ꯃꯇꯨꯡꯗ ꯃꯈꯥ ꯇꯥꯕꯗꯤ ꯑꯩꯈꯣꯏ ꯈꯔꯁꯨ ꯒꯦꯞ ꯈꯔ ꯂꯩꯔꯨꯔꯦ ꯃꯅꯤꯄꯨꯔꯗ꯫ ꯁꯤꯒꯨꯝꯕꯁꯦ ꯑꯗꯨꯝ ꯄꯤꯖꯦꯟꯁꯤꯡꯁꯦ ꯄꯥꯡꯊꯣꯛꯄꯗ ꯍꯥꯏꯇꯥꯔꯦꯅꯦꯀꯣ꯫ ꯃꯇꯨꯡꯗꯤ ꯑꯗꯨꯝ ꯌꯥꯎꯕꯤꯈꯤꯗ꯭ꯔꯕ꯭ꯔꯥ? ꯑꯗꯨꯝ ꯀꯃꯥꯏ ꯀꯃꯥꯏꯅ ꯇꯧꯕꯤ? ꯌꯥꯎꯖꯈꯤꯗ꯭ꯔꯦ ꯍꯥꯏꯇꯥꯔꯦ꯫ ꯍꯥꯏꯗꯤ ꯗꯦꯜꯂꯤꯒꯨꯝꯕꯗ ꯇ꯭ꯔꯦꯗ ꯐꯦꯌꯔꯒꯨꯝꯕ ꯑꯗꯨꯒꯨꯝꯕ ꯏꯚꯦꯟꯠ, ꯍꯥꯏꯗꯤ ꯁꯣꯒꯨꯝꯕ ꯁꯤꯟꯕ ꯀꯥꯟꯗ ꯑꯗꯨꯃꯥꯏꯅ ꯑꯗꯨꯝꯕꯗꯤ ꯌꯥꯎꯔꯦꯕ꯫ ꯑꯗꯣꯝꯗ ꯑꯣꯏꯅ ꯆꯠꯄ, ꯑꯗꯨ ꯃꯅꯤꯄꯨꯔꯗ ꯂꯩꯇ꯭ꯔꯕꯅꯤꯅꯀꯣ꯫ ꯑꯗꯨꯅ ꯑꯗꯨꯝꯕꯗꯨꯗꯤ ꯀꯩꯅꯣ ꯑꯣꯀꯦ, ꯑꯗꯒꯤꯗꯤ ꯑꯃꯨꯛ ꯁꯣꯝꯗ ꯑꯃꯨꯛ ꯀꯩꯅꯣꯗ ꯑꯃꯨꯛ ꯆꯠꯈ꯭ꯔꯦ꯫ ꯍꯥꯟꯅꯁꯨ ꯌꯥꯎꯕꯤꯔꯝꯃꯦꯅ ꯍꯥꯏꯈ꯭ꯔꯦꯗꯅꯀꯣ ꯉꯁꯥꯏꯒꯤ꯫ ꯃꯤꯁꯇ꯭ꯔꯦꯁ ꯒ꯭ꯔꯦꯁꯤꯌꯁ ꯁꯤꯒꯨꯝꯕꯒꯤ ꯃꯇꯥꯡꯁꯦ, ꯑꯗꯒꯤꯗꯤ ꯑꯩꯈꯣꯏꯅ ꯉꯁꯥꯏꯒꯤ ꯇꯣꯉꯥꯟꯅ ꯑꯩꯈꯣꯏꯒꯤ BOCOM Literature Fest of the Year 2019 ꯀꯥꯏꯅ ꯍꯥꯏꯕ ꯀꯥꯟꯁꯤꯗ, ꯁꯤꯒꯨꯝꯕꯒꯤ ꯗꯣꯃꯦꯁꯇꯤꯛ ꯚꯥꯏꯑꯣꯂꯦꯟꯁꯀꯤ ꯃꯅꯥꯁꯨ ꯂꯧꯔꯒ ꯂꯥꯛꯑꯕꯅꯤꯅ, ꯃꯈꯥ ꯇꯥꯅ ꯍꯥꯏꯇꯥꯔꯦ, ꯀꯔꯤ ꯑꯃꯨꯛ ꯇꯧꯕꯤꯅꯤꯡꯉꯤ ꯁꯤꯒꯨꯝꯕ ꯂꯝꯁꯤꯗ? ꯑꯇꯣꯞꯄꯁꯨ, ꯍꯥꯏꯗꯤ, ꯁꯤꯒꯤ ꯂꯧꯈ꯭ꯔꯒꯁꯨ ꯇꯣꯉꯥꯟ ꯇꯣꯉꯥꯟꯕ ꯃꯥꯒꯤ ꯇꯥꯏꯇꯜ ꯀꯌꯥ ꯂꯩꯔꯤ ꯍꯥꯏꯖꯔꯤꯕ, ꯑꯇꯣꯞꯄꯁꯤꯡꯅ ꯁꯤꯟꯕꯁꯤꯡ ꯍꯥꯏꯇꯥꯔꯦꯅꯦꯀꯣ, ꯈꯔ ꯍꯦꯟꯅ ꯌꯥꯎꯅꯤꯡꯕꯒꯤ ꯂꯩꯕꯤꯔꯤꯕ꯭ꯔꯥ, ꯅꯠꯇ꯭ꯔꯒ ꯁ꯭ꯋꯥꯏꯁꯤꯅ ꯑꯗꯨꯝ ꯂꯣꯏꯁꯤꯟꯕꯤꯒꯗꯧꯔꯕ꯭ꯔꯥ? ꯇꯥꯃꯣ, ꯑꯩꯁꯦ ꯈꯟꯕꯒꯤꯗꯤ ꯈꯟꯖꯩꯀꯣ꯫ ꯍꯥꯏꯗꯤ ꯑꯩ ꯉꯝꯖꯔꯒꯗꯤ ꯑꯩ ꯏꯟꯇꯔꯅꯦꯁꯅꯦꯜ ꯂꯦꯚꯦꯜꯗ ꯑꯩ ꯄꯥꯔꯇꯤꯁꯤꯄꯦꯠ ꯇꯧꯒꯦ ꯈꯟꯖꯩ꯫ ꯍꯥꯏꯗꯤ ꯑꯗꯣ ꯍꯧꯖꯤꯛꯀꯤ ꯑꯣꯏꯅꯗꯤ, ꯍꯥꯏꯗꯤ ꯆꯍꯤ ꯑꯃꯁꯤꯒꯤ ꯃꯣꯏꯒꯤ ꯕ꯭ꯔꯦꯟ ꯑꯦꯝꯕꯦꯁꯦꯗꯔ ꯑꯣꯏꯕꯁꯤ, ꯁꯤ ꯂꯣꯏꯔꯒꯁꯨ, ꯍꯥꯏꯗꯤ ꯁꯤꯒꯤ ꯏꯚꯦꯟꯠꯁꯤ ꯅꯠꯇ꯭ꯔꯁꯨ, ꯍꯥꯏꯗꯤ ꯃꯌꯥꯝꯒꯤ ꯑꯩꯅ ꯍꯥꯏꯗꯤ ꯀꯟꯇ꯭ꯔꯤꯕ꯭ꯌꯨꯁꯟ ꯇꯧꯕ ꯌꯥꯕ ꯈꯔ ꯑꯗꯨꯃꯥꯏꯅ ꯇꯧꯒꯦ ꯈꯜꯂꯦ꯫ ꯑꯗꯨꯒ ꯑꯩꯒꯤ ꯄꯥꯝꯖꯕꯒꯤ ꯑꯣꯏꯅ ꯈꯜꯂꯣ ꯍꯥꯏꯔꯗꯤ, ꯍꯣꯏ, ꯑꯗꯨꯃꯥꯏꯅ ꯏꯟꯇꯔꯅꯦꯁꯅꯦꯜ ꯂꯦꯚꯦꯜ, ꯏꯟꯇꯔꯅꯦꯁꯅꯦꯜ ꯂꯦꯚꯦꯜꯁꯤ ꯐꯥꯎꯕꯗꯤ ꯆꯥꯡ ꯑꯃꯨꯛꯇꯪ ꯌꯦꯡꯖꯒꯦ, ꯃꯗꯨ ꯈꯜꯂꯤ꯫ ꯑꯗꯨꯒ ꯉꯁꯥꯏꯒꯤ ꯁꯤꯐꯥꯎꯒꯤ ꯊꯥꯛꯇ ꯂꯩꯔꯕꯅꯤꯅ, ꯑꯗꯨ ꯆꯍꯤ ꯑꯃꯗꯤ ꯑꯃꯨꯛ ꯃꯣꯏꯒꯤ ꯀꯩꯅꯣꯁꯤꯒꯤ ꯑꯣꯏꯅ ꯕ꯭ꯔꯦꯟ ꯑꯦꯝꯕꯦꯁꯦꯗꯔ ꯑꯃꯨꯛ ꯑꯣꯏꯕꯤꯒꯗꯧꯔꯤꯅꯦꯕꯀꯣ꯫ ꯑꯣꯀꯦ, ꯑꯗꯨꯒ ꯁꯤ ꯂꯣꯏꯔꯒ ꯑꯃꯨꯛ ꯑꯇꯩ ꯑꯇꯩ ꯃꯊꯪ ꯃꯊꯪ ꯂꯩꯁꯤꯗꯒꯤ ꯀꯩꯅꯣ ꯇꯧꯕꯤꯔꯀꯥꯟꯗ ꯑꯃꯨꯛ ꯏꯟꯇꯔꯅꯦꯁꯅꯦꯜꯒꯤ ꯊꯥꯛꯇ ꯍꯥꯏꯇꯥꯔꯦ, ꯑꯗꯨꯒꯨꯝꯕ ꯊꯤꯝꯗꯨꯗ ꯑꯃꯨꯛ ꯄꯨꯈꯠꯄꯤꯔꯒ ꯆꯠꯄꯤꯔꯒ ꯍꯥꯏꯇꯥꯔꯦ, ꯃꯥꯏ ꯄꯥꯛꯄꯁꯨ ꯑꯗꯨꯝ ꯑꯣꯏꯕꯤꯔꯣ꯫ ꯌꯥꯝ ꯅꯨꯡꯉꯥꯏꯖꯩ꯫ ꯑꯗꯨꯒ ꯍꯧꯖꯤꯛꯁꯦ ꯑꯩꯈꯣꯏꯒꯤ ꯂꯝꯗꯝ ꯑꯁꯤꯗ ꯍꯥꯏꯇꯥꯔꯦ, ꯅꯨꯄꯤ ꯑꯉꯥꯡꯗ ꯆꯠꯊꯔꯤꯕ ꯃꯤꯑꯣꯠ ꯃꯤꯅꯩ ꯆꯠꯊꯕ ꯀꯥꯟꯗ, ꯅꯨꯄꯤ ꯑꯃꯗ ꯃꯤꯑꯣꯠ ꯃꯤꯅꯩ ꯆꯠꯊꯕ ꯀꯥꯟꯗ, ꯏꯁꯥꯅ ꯐꯥꯎꯕꯗ ꯍꯥꯏꯇꯥꯔꯦꯅꯦꯀꯣ, ꯅꯨꯄꯤꯁꯤꯅ ꯀꯔꯝꯅ ꯃꯥꯌꯣꯛꯅꯕ ꯌꯥꯏ? ꯍꯥꯏꯕꯗꯤ ꯆꯞ ꯃꯥꯟꯅꯅ ꯅꯨꯄꯥꯒ ꯑꯣꯟꯁꯤꯟꯅꯔ ꯈꯟꯅꯕ, then ꯅꯨꯄꯥꯗꯨꯒꯤ ꯑꯗꯨꯝ ꯃꯥꯒꯤ ꯑꯣꯠ ꯅꯩꯕꯁꯦ ꯑꯗꯨꯝ ꯈꯥꯡꯉꯒ ꯂꯩꯕ, then ꯀꯔꯤ ꯇꯧꯕ ꯌꯥꯏ? ꯏꯁꯥꯒꯤ ꯁꯖꯦꯁꯟ ꯀꯔꯤ ꯂꯩ? ꯏꯁꯥꯅ ꯁꯨꯝ ꯅꯨꯄꯤ ꯑꯃ ꯑꯣꯏꯅ ꯍꯧꯖꯤꯛꯇꯤ ꯌꯨꯝ ꯄꯥꯜꯂꯕꯤ ꯑꯃꯁꯨ ꯑꯣꯏꯕꯅꯤꯅ ꯍꯥꯏꯇꯥꯔꯦ, ꯌꯨꯝꯗ ꯗꯣꯃꯦꯁꯇꯤꯛ ꯚꯥꯏꯑꯣꯂꯦꯟꯁ꯫ ꯇꯥꯃꯣ, ꯇꯁꯦꯡꯅ ꯍꯥꯏꯔꯕꯗ ꯑꯩꯒꯤꯗꯤ ꯂꯛꯀꯤꯂꯤ ꯍꯥꯏꯇꯥꯔꯦꯀꯣ, ꯑꯩꯒꯤ ꯏꯟ-ꯂꯣꯁꯤꯡꯁꯦ ꯍꯥꯏꯗꯤ 80 ꯑꯕꯞꯅꯦ꯫ ꯕꯠ ꯁ꯭ꯇꯤꯜ ꯃꯣꯏ ꯍꯥꯏꯗꯤ ꯑꯩ ꯑꯟꯗꯔꯁꯇꯦꯟ ꯇꯧꯕꯤꯔꯒ ꯑꯩꯅ ꯆꯠꯄ, ꯑꯩꯒꯤ ꯑꯄꯥꯝꯕꯁꯦ ꯃꯣꯏ ꯂꯣꯏꯅ ꯍꯥꯏꯗꯤ ꯁꯞꯄꯣꯔꯠ ꯇꯧꯕꯤꯌꯦꯕ, ꯌꯥꯝ ꯁꯞꯄꯣꯔꯇꯤꯞ ꯑꯣꯏꯌꯦꯕ ꯃꯣꯏꯁꯦ꯫ ꯑꯗꯣ ꯍꯣꯏ, ꯗꯣꯃꯦꯁꯇꯤꯛ ꯚꯥꯏꯑꯣꯂꯦꯟꯁꯁꯦ it's note just ꯍꯥꯏꯗꯤ ꯐꯨꯕ ꯑꯗꯨ ꯅꯠꯇꯦꯕ꯫ ꯍꯥꯏꯗꯤ ꯗꯣꯃꯦꯁꯇꯤꯛ ꯍꯥꯏꯗꯤ ꯑꯩꯒꯤ ꯏꯃꯨꯡꯒꯤ ꯍꯥꯏꯇꯥꯔꯦꯀꯣ꯫ ꯉꯥꯡꯕꯁꯤꯗꯁꯨ ꯍꯥꯏꯗꯤ ꯈꯠꯅꯕ ꯆꯩꯅꯕ ꯁꯤꯁꯨ ꯗꯣꯃꯦꯁꯇꯤꯛ ꯀꯥꯏꯟ ꯑꯣꯐꯅꯦ꯫ ꯑꯗꯨ ꯁꯤꯒꯨꯝꯕꯁꯦ ꯍꯥꯏꯗꯤ, ꯍꯣꯏ, ꯌꯥꯔꯤꯕ ꯐꯥꯎꯗꯤ, ꯍꯥꯏꯗꯤ ꯑꯩ ꯀꯔꯝꯕ ꯋꯦꯗ ꯑꯩꯁꯤꯅ ꯊꯩꯗꯣꯛ ꯊꯩꯖꯤꯟ ꯌꯥꯔꯒ ꯈꯣꯠꯂꯒ ꯑꯗꯨꯃꯥꯏꯅ ꯃꯦꯟꯇꯦꯟ ꯇꯧꯕ ꯉꯝꯕꯒꯤ ꯆꯥꯡ, ꯂꯦꯚꯦꯜꯗꯨꯐꯥꯎ ꯑꯣꯏꯔꯒꯗꯤ ꯑꯩ ꯃꯦꯟꯇꯦꯟ ꯇꯧ ꯍꯥꯏꯖꯅꯤꯡꯉꯤ꯫ ꯅꯠꯇꯕꯗ ꯑꯣꯏꯔꯗꯤꯀꯣ, ꯅꯠꯇꯕꯗ ꯑꯣꯏꯔꯗꯤ ꯑꯩ ꯑꯗꯨꯝ, ꯍꯥꯏꯗꯤ, ꯌꯥꯔꯣꯏꯗꯕꯗꯨꯗ, ꯍꯥꯏꯗꯤ, ꯁꯨꯝ ꯈꯥꯡꯗꯅ ꯅꯝꯁꯤꯜꯂꯒ ꯂꯩꯕ, ꯄ꯭ꯂꯁ, ꯍꯥꯏꯗꯤ, ꯌꯨꯝ ꯄꯥꯜꯂꯕ ꯍꯥꯏꯁꯦ ꯑꯩꯒꯤ ꯐꯦꯃꯤꯂꯤ, ꯑꯩꯒꯤ ꯑꯉꯥꯡ ꯀꯩꯀꯥ ꯌꯥꯎꯔꯛꯀꯅꯤ, ꯑꯗꯨꯗ ꯏꯐꯦꯛ ꯇꯧꯗꯧꯕꯗꯣ, ꯑꯗꯨꯒꯤ ꯃꯍꯨꯠꯄꯨꯗꯤ ꯑꯗꯨꯗ ꯃꯣꯏꯗ ꯐꯠꯇꯅ ꯏꯐꯦꯛ ꯇꯧꯖꯈꯤꯗꯧ ꯁꯔꯨꯛꯄꯨꯗꯤ, ꯍꯥꯏꯗꯤ, ꯁꯦꯄꯔꯦꯠ ꯑꯣꯏꯔꯒ ꯀꯩꯅꯣ ꯇꯧꯕꯅ ꯐꯩꯌꯦꯅ ꯈꯜꯂꯤ꯫ ꯍꯥꯏꯗꯤ, ꯃꯥꯌꯣꯛꯅꯔꯒ, ꯍꯥꯏꯗꯤ, ꯑꯩꯒꯤ ꯆꯤꯜꯗ꯭ꯔꯦꯟꯗꯨꯒꯤ ꯃꯣꯏꯒꯤ ꯕꯦꯇꯔ ꯐ꯭ꯌꯨꯆꯔ ꯍꯥꯏꯇꯥꯔꯦꯀꯣ, ꯑꯗꯨ ꯑꯗꯣꯝꯗ ꯑꯣꯏꯅ ꯐꯣꯀꯁ ꯇꯧꯍꯟꯅꯤꯡꯉꯦ ꯍꯥꯏꯁꯦ꯫ ꯑꯗꯨꯃ ꯌꯥꯝ ꯅꯨꯡꯉꯥꯏꯖꯔꯦ꯫ ꯑꯩꯗꯤ ꯉꯁꯥꯏꯁꯨ ꯍꯥꯏꯕꯤꯈ꯭ꯔꯦ꯫ Then ꯃꯃꯥ ꯑꯃ ꯑꯣꯏꯅ, ꯑꯗ ꯄꯤꯛꯂꯤꯕ ꯃꯆꯥꯁꯤꯡꯗ ꯍꯥꯏꯇꯥꯔꯦꯅꯦꯀꯣ, ꯃꯥꯒꯤ ꯃꯆꯥ ꯑꯃ ꯌꯣꯛꯄ ꯍꯣꯠꯅꯕꯗ ꯁꯦ, ꯑꯩꯈꯣꯏꯒꯤ ꯍꯧꯖꯤꯛꯀꯥꯟꯗꯤ ꯆꯠꯅꯔꯛꯄꯒꯤ ꯃꯇꯨꯡ ꯏꯟꯅ ꯃꯃꯥ ꯃꯄꯥꯁꯤꯡꯅ ꯃꯆꯥꯁꯤꯡꯕꯨ ꯌꯥꯝꯅ ꯂꯣꯏꯅꯕꯤꯔꯒ ꯀꯨꯝꯍꯩ ꯍꯔꯥꯎꯗ ꯄꯨꯔꯒ ꯆꯠꯂꯛꯄ꯫ ꯁꯦ ꯃꯇꯝ ꯑꯃꯗꯗꯤ, ꯁꯦ ꯂꯩꯀꯥꯏ ꯑꯃꯗ ꯊꯕꯛ ꯀꯨꯝꯍꯩ ꯍꯔꯥꯎ ꯃꯆꯥ ꯑꯃ ꯊꯣꯛꯄꯗ, ꯌꯥꯍꯧ ꯇꯧꯕ ꯏꯃꯨꯡ ꯃꯅꯨꯡꯅ ꯃꯆꯥ ꯃꯁꯨ ꯄꯨꯔꯒ ꯆꯠꯂꯨꯁꯤ ꯍꯥꯏꯕꯗ ꯃꯃꯥ ꯃꯄꯥꯅ ꯌꯥꯗꯕ ꯅꯠꯇ꯭ꯔꯒ ꯃꯈꯣꯏꯕꯨ ꯀꯩꯅꯣ ꯇꯧꯗꯕꯁꯨ ꯌꯥꯎꯏ꯫ ꯍꯧꯖꯤꯛꯀꯤ ꯆꯠꯅꯔꯛꯄꯗꯗꯤ ꯑꯦꯟꯇꯔꯇꯦꯟꯃꯦꯟꯁꯦ ꯃꯃꯥ ꯃꯄꯥꯒ ꯂꯣꯏꯅꯅ ꯃꯆꯥ ꯃꯁꯨꯒ ꯑꯗꯨꯝ ꯆꯠꯃꯤꯟꯅꯔꯛꯄ, ꯐꯦꯃꯤꯂꯤ ꯑꯣꯏꯅ ꯍꯥꯏꯇꯥꯔꯦ꯫ ꯃꯁꯤꯁꯨ ꯑꯐꯕ ꯈꯣꯡꯊꯥꯡ ꯑꯃꯅꯤ꯫ Then ꯃꯈꯣꯏꯒꯤ ꯃꯃꯤꯠꯇ ꯂꯣꯏ ꯎꯗꯣꯏꯅꯤ, ꯃꯆꯥ ꯀꯃꯥꯏꯅ ꯇꯧꯔꯤ, ꯃꯆꯥꯅ ꯀꯔꯤ ꯄꯥꯝꯃꯤ, ꯑꯗ ꯂꯝꯕꯤ ꯆꯠꯊꯣꯔꯛꯀꯥꯟꯗ ꯑꯩ ꯏꯆꯥꯁꯤꯒꯤ ꯕꯤꯍꯦꯕꯤꯌꯔ ꯀꯃꯥꯏꯅ ꯇꯧꯏ, ꯃꯤ ꯄꯨꯜꯂꯛꯄ ꯀꯥꯟꯗ ꯀꯃꯥꯏꯅ ꯇꯧꯏ, ꯅꯠꯇ꯭ꯔꯒ ꯃꯤ ꯄꯨꯜꯂꯛꯄ ꯀꯥꯟꯗ, ꯑꯩꯈꯣꯏ ꯏꯆꯥ ꯏꯁꯨꯕꯨꯗꯤ ꯀꯟꯇ꯭ꯔꯣꯜ ꯇꯧꯕ ꯋꯥꯔꯒꯁꯨ, ꯄꯔꯥ ꯑꯃꯗꯒꯤ ꯃꯊꯪ, ꯃꯊꯪ, ꯃꯊꯪ ꯈꯪꯅꯕꯒꯤ ꯃꯆꯥꯛꯇꯤ ꯑꯣꯏ ꯍꯥꯏꯇꯥꯔꯦ꯫ ꯁꯣ, ꯌꯥꯝꯅ ꯂꯨꯔꯕ ꯁꯤꯒꯨꯝꯕ ꯃꯃꯥ ꯃꯄꯥꯒꯤ ꯗꯥꯏꯇ ꯑꯃꯗ ꯅꯨꯄꯤ ꯑꯃꯅ, or ꯃꯄꯥꯁꯨ ꯌꯥꯎꯔꯁꯨꯀꯣ, ꯄꯤꯛꯂꯤꯕ ꯃꯆꯥ ꯑꯃꯗ ꯍꯥꯏꯇꯥꯔꯦ, ꯍꯦꯟꯅ ꯑꯐꯕ ꯂꯝꯕꯤ ꯑꯃꯗ ꯂꯥꯛꯅꯅꯕꯒꯤꯗꯃꯛ, ꯔꯁꯤꯌꯥꯅ ꯂꯣꯏꯅ ꯈꯪꯉꯦ, ꯍꯦꯛꯇ ꯂꯣꯏ ꯇꯥꯛꯑꯣ ꯍꯥꯏꯕꯗꯤ ꯅꯠꯇꯦꯀꯣ꯫ ꯍꯣꯏ꯫ ꯁꯤꯒꯨꯝꯕ ꯑꯃꯗ ꯂꯥꯛꯑꯕꯅꯤꯅ ꯀꯔꯤꯒꯨꯝꯕ ꯊꯧꯗꯥꯡ ꯀꯔꯝꯅꯒ ꯂꯧꯍꯟꯅꯤꯡꯉꯤ ꯃꯆꯥ ꯑꯃꯗ ꯃꯃꯥ ꯃꯄꯥ ꯑꯃꯒꯤ ꯊꯧꯗꯥꯡꯁꯦ? ꯇꯥꯃꯣ, ꯁꯤꯁꯦ ꯑꯩꯅ ꯁꯨꯝ ꯈꯟꯖꯕꯗꯀꯣ, ꯍꯥꯏꯗꯤ, ꯂꯥꯏꯔꯤꯛ ꯇꯝꯕꯁꯦ, ꯑꯦꯖꯨꯀꯦꯁꯟꯁꯦ, ꯁꯤꯗꯤ ꯍꯥꯏꯗꯤ, ꯍꯣꯏ, ꯅꯦꯁꯦꯁꯔꯤꯗꯤ ꯑꯣꯏꯀꯣ꯫ ꯍꯣꯏ꯫ ꯅꯦꯁꯦꯁꯔꯤ ꯑꯣꯏ, ꯂꯥꯏꯔꯤꯛ ꯌꯥꯎꯗ꯭ꯔꯗꯤ ꯌꯥꯗꯦ꯫ ꯑꯗꯣ ꯂꯥꯏꯔꯤꯛ ꯍꯩꯕ ꯉꯥꯛꯇꯅꯗꯤ, ꯍꯥꯏꯗꯤ, ꯀꯩꯅꯣꯁꯦ, ꯍꯤꯡꯕꯁꯦ ꯌꯥꯗꯦꯕ꯫ ꯃꯔꯨ ꯑꯣꯏꯔꯤꯁꯦ ꯀꯃꯥꯏꯅ ꯍꯤꯡꯕ ꯉꯝꯗꯣꯏꯅꯣ? ꯍꯤꯡꯕꯒꯤ ꯃꯍꯥꯎꯁꯦ ꯑꯉꯥꯡꯁꯤꯡꯁꯤꯗ ꯍꯥꯏꯗꯤ ꯐꯥꯎꯍꯟꯕꯁꯤꯅ ꯍꯦꯟꯅ ꯏꯝꯄꯣꯔꯇꯦꯟ ꯑꯣꯏꯌꯦꯕ꯫ ꯑꯗꯣ ꯁꯤꯒꯤ ꯏꯝꯄꯣꯔꯇꯦꯟ ꯑꯣꯏꯕꯁꯦ ꯑꯩꯈꯣꯏ ꯃꯃꯥ ꯃꯄꯥ ꯑꯣꯏꯕꯁꯤꯡꯅ ꯍꯥꯏꯗꯤ ꯌꯥꯝ ꯑꯆꯧꯕ ꯔꯣꯜ ꯂꯧꯋꯦ꯫ ꯍꯥꯏꯗꯤ ꯃꯤꯒꯤ ꯀꯦꯌꯔꯤꯡ, ꯅꯨꯡꯁꯤꯕꯁꯤꯗ ꯂꯣꯏ ꯌꯥꯎꯔꯦ ꯇꯥꯃꯣ, ꯂꯞꯁꯤꯗ꯫ ꯍꯥꯏꯗꯤ ꯖꯤꯕ ꯄꯥꯟꯕ ꯑꯣꯏꯒꯦꯔꯥ, ꯑꯦꯅꯤ ꯄꯣꯠ ꯑꯃ ꯑꯣꯏꯒꯦꯔꯥ, ꯅꯨꯡꯁꯤꯕꯁꯤꯕꯨ ꯌꯥꯎꯔꯗꯤ ꯍ꯭ꯌꯨꯃꯦꯅꯤꯇꯤ, ꯑꯗꯒꯤ ꯀꯝꯄꯦꯁꯟ, ꯑꯗꯨꯒ ꯍꯥꯏꯗꯤ ꯔꯦꯁꯄꯦꯛ ꯑꯦꯜꯗꯔꯁ, ꯑꯗꯒꯤ ꯍꯥꯏꯗꯤ ꯗꯣꯃꯦꯁꯇꯤꯛ ꯑꯣꯏꯕ ꯍꯥꯎꯁꯍꯣꯜ, ꯍꯥꯏꯗꯤꯀꯣ, ꯅꯨꯄꯤ ꯅꯨꯄꯥ, ꯑꯩ ꯏꯆꯥ ꯅꯨꯄꯤ ꯈꯛꯇꯪꯗ ꯑꯗꯨꯃꯥꯏꯅ ꯇꯥꯛꯄꯤꯕ ꯅꯠꯇꯕ, ꯑꯩ ꯏꯆꯥ ꯅꯨꯄꯥꯁꯨ ꯃꯥꯒꯤ ꯔꯦꯁꯄꯣꯟꯁꯤꯕꯤꯂꯤꯇꯤꯁꯦ, ꯃꯥꯒꯤ ꯗ꯭ꯌꯨꯇꯤꯁꯦ ꯐꯖꯅ ꯈꯪꯍꯟꯕ, ꯑꯗꯨ ꯑꯗꯨꯃꯥꯏꯅ ꯁꯨꯝ ꯑꯩꯈꯣꯏꯅ ꯃꯣꯏꯗ ꯂꯦꯁꯟꯁꯦ ꯇꯤꯆ ꯇꯧꯈ꯭ꯔꯗꯤꯀꯣ, ꯍꯥꯏꯗꯤ ꯀꯩꯁꯨ ꯍꯦꯟꯅ ꯁꯣꯁꯥꯏꯇꯤꯗ ꯍꯥꯏꯗꯤ ꯑꯀꯥꯏꯕ ꯑꯄꯟꯕ ꯄꯤꯔꯣꯏ꯫ ꯑꯀꯥꯏꯕ ꯑꯄꯟꯕꯁꯦ ꯂꯩꯔꯣꯏꯅ ꯍꯥꯏꯖꯅꯤꯡꯉꯤ꯫ ꯁꯨꯝꯅ ꯂꯥꯏꯔꯤꯛ ꯂꯥꯏꯁꯨ ꯈꯛ ꯍꯩꯕ ꯅꯠꯇꯅ, ꯂꯥꯏꯔꯤꯛ ꯂꯥꯏꯁꯨ ꯍꯩꯔꯒ ꯍꯧꯅ ꯂꯣꯟꯆꯠ ꯈꯪꯗ꯭ꯔꯗꯤ ꯀꯩꯗꯧꯅꯤ? ꯀꯩꯗꯧꯗꯣꯏꯅꯣ? ꯑꯗꯨꯅ ꯂꯥꯏꯔꯤꯛ ꯂꯥꯏꯁꯨ ꯍꯩꯕꯁꯤꯗꯤ ꯌꯥꯝ ꯃꯔꯨ ꯑꯣꯏ, ꯁꯤꯁꯨ ꯃꯔꯨ ꯑꯣꯏꯕꯗꯤ ꯑꯃꯅꯤ꯫ ꯄ꯭ꯂꯁ ꯉꯁꯥꯏꯒꯤ ꯄꯣꯠꯁꯤꯡꯗꯨ ꯌꯥꯎꯍꯟꯅꯤꯡꯉꯤ ꯍꯥꯏꯕꯅꯤ꯫ ꯀꯣ, ꯑꯗꯣ ꯁꯤꯒꯨꯝꯕ ꯃꯤꯅꯨꯡꯁꯤ ꯈꯪꯕ, ꯀꯩꯔꯣꯜ ꯂꯩꯀꯥꯏꯒꯤ ꯕꯦꯕꯥꯔ, ꯍꯧꯅ ꯂꯣꯟꯆꯠ ꯈꯪꯕ, ꯃꯔꯨꯑꯣꯏꯅ ꯍꯤꯡꯕꯒꯤ ꯄꯨꯟꯁꯤꯒꯤ ꯃꯍꯥꯎ ꯈꯪꯅ ꯈꯣꯡꯊꯥꯡ ꯊꯥꯡꯕ꯫ ꯈꯣꯡꯊꯥꯡ ꯊꯥꯡꯕꯁꯦ꯫ ꯃꯁꯤꯒꯤ ꯔꯦꯁꯄꯣꯟꯁꯤꯕꯤꯂꯤꯇꯤꯁꯤ ꯁꯤꯒꯤ ꯔꯦꯁꯄꯣꯟꯁꯤꯕꯤꯂꯤꯇꯤꯁꯤꯅ ꯍꯦꯟꯅ ꯃꯔꯨ ꯑꯣꯏ ꯍꯥꯏꯖꯅꯤꯡꯉꯦꯕ ꯇꯥꯃꯣ ꯑꯩꯅ꯫ ꯌꯥꯝꯅ ꯆꯨꯝꯃꯤ꯫ ꯍꯥꯏꯕꯤꯌꯨ, ꯑꯇꯩ ꯆꯤꯊꯕ ꯂꯩꯕꯤꯔꯤꯕ? ꯑꯦꯖꯨꯀꯦꯁꯟꯁꯤꯗꯤ ꯖꯁ ꯍꯥꯏꯗꯤ ꯍꯧꯖꯤꯛꯇꯤ ꯀꯅꯥꯒꯨꯝꯕ ꯑꯃ ꯍꯥꯏꯗꯤ ꯅꯣꯡꯃꯒꯤ ꯀꯩꯅꯣ ꯇꯧꯔꯒ ꯁꯨꯖꯕꯁꯨ ꯃꯆꯥ ꯃꯍꯩ ꯂꯣꯏ ꯇꯝꯍꯜꯂꯤ꯫ ꯏꯕ ꯄꯥꯕ ꯍꯩꯇꯕ ꯑꯃꯐꯥꯎ ꯂꯩꯇ꯭ꯔꯦꯕ ꯇꯥꯃꯣ꯫ ꯍꯧꯖꯤꯛꯇꯤ ꯂꯣꯏꯅ ꯑꯦꯖꯨꯀꯦꯁꯟꯁꯦ ꯂꯣꯏꯅ ꯐꯣꯀꯁ ꯇꯧꯋꯦꯕ꯫ ꯑꯗꯣ ꯁꯣꯝꯗ ꯐꯣꯀꯁ ꯇꯧꯔꯤꯉꯩꯗ ꯑꯃꯨꯛ ꯑꯉꯥꯡꯁꯤꯡꯁꯦ ꯍꯥꯏꯗꯤ ꯍꯤꯡꯕꯒꯤ, ꯍꯥꯏꯗꯤ ꯂꯥꯏꯐꯁꯦ ꯀꯃꯥꯏꯅ ꯁꯔꯚꯥꯏꯚ ꯇꯧꯒꯅꯤ, ꯑꯗꯨꯒ ꯍꯥꯏꯗꯤ ꯗꯤꯁꯤꯄ꯭ꯂꯤꯟ ꯑꯣꯏꯒꯦꯔꯥ, ꯁꯤꯒꯨꯝꯕꯁꯦ ꯈꯔ ꯍꯥꯏꯗꯤ ꯍꯧꯖꯤꯛꯁꯦ ꯊꯥꯏꯅꯉꯩꯒ ꯌꯥꯝ ꯈꯦꯠꯅꯔꯦꯕ꯫ ꯍꯣꯏ, ꯍꯣꯏ꯫ ꯑꯗꯨꯅ ꯑꯗꯨꯒꯨꯝꯕꯗꯣ ꯍꯥꯏꯗꯤ ꯑꯩꯒꯤ ꯑꯦꯛꯁꯄꯤꯔꯤꯌꯦꯟꯁ ꯑꯣꯏꯅꯀꯣ, ꯍꯥꯏꯗꯤ ꯑꯩꯅ ꯑꯩꯒꯤ ꯏꯆꯥ ꯏꯁꯨꯗ ꯑꯗꯨꯃꯥꯏꯅ ꯑꯗꯨ ꯍꯥꯟꯅ ꯇꯥꯛꯀꯦ ꯈꯜꯂꯦ ꯑꯩꯅ꯫ ꯑꯣꯀꯦ, ꯑꯗꯨꯅ ꯁꯨꯃꯥꯏꯅ ꯇꯧꯗꯨꯅꯁꯨ ꯍꯥꯏꯔꯤꯕꯁꯤꯗꯒꯤ ꯃꯃꯥ ꯃꯄꯥ ꯑꯃ ꯑꯣꯏꯅ ꯑꯗꯨꯒꯨꯝꯕꯒꯤ ꯗꯥꯏꯇꯗꯨ ꯂꯧꯕꯤꯔꯒꯗꯤ ꯃꯆꯥꯗꯨ ꯇꯨꯡꯗ ꯐꯕ ꯂꯥꯛꯄꯒꯤ ꯍꯥꯏꯇꯥꯔꯦ, ꯁꯤꯒꯨꯝꯕꯗ ꯂꯥꯛꯄ ꯌꯥꯏ꯫ ꯏꯃꯨꯡ ꯃꯅꯨꯡꯗ ꯂꯩꯔꯤꯕ ꯑꯩꯈꯣꯏꯒꯤ ꯃꯥꯗꯔ ꯏꯟ ꯂꯣꯁ, ꯀꯔꯤ, ꯐꯥꯗꯔ ꯏꯟ ꯂꯣꯁ ꯂꯩꯁꯤꯡꯁꯦ ꯁꯤꯒꯨꯝꯃꯥꯏꯅ ꯌꯨꯝ ꯄꯥꯜꯂꯀꯥꯟꯗ ꯁꯤꯒꯨꯝꯕꯒꯤ ꯆꯇꯨꯔꯤ ꯀꯥꯏꯅ ꯍꯥꯏꯕꯁꯤꯗ ꯀꯔꯤ ꯀꯔꯤ ꯂꯩ? ꯑꯊꯤꯡꯕ, ꯇꯧꯍꯟꯅꯤꯡꯗꯕ ꯑꯣꯔ ꯇꯧꯍꯟꯅꯤꯡꯕ ꯀꯔꯤ ꯂꯩ? ꯀꯔꯤ ꯀꯔꯤ ꯐꯥꯎꯕꯤ? ꯇꯥꯃꯣ, ꯇꯧꯍꯟꯅꯤꯡꯗꯕ ꯈꯣꯠꯇꯕꯗꯤ ꯂꯩꯇꯦ꯫ ꯍꯥꯏꯗꯤ ꯃꯣꯏ ꯍꯥꯟꯅ ꯑꯩ ꯁꯨꯃꯥꯏꯅ ꯁꯨꯃꯥꯏꯅ ꯇꯧꯕ ꯃꯤꯅꯦ ꯍꯥꯏꯁꯦ ꯃꯣꯏ ꯈꯪꯉꯦꯕꯀꯣ꯫ ꯏꯃꯥ ꯍꯣꯏ, ꯕꯕꯥ ꯍꯣꯏ꯫ ꯑꯗꯣ ꯁꯞꯄꯣꯔꯠꯇꯤ ꯇꯧꯋꯦ, ꯑꯗꯣ ꯍꯥꯏꯗꯤ ꯌꯥꯝ ꯐꯖꯅꯗꯤ ꯌꯥꯝ ꯋꯦꯜ ꯑꯦꯛꯁꯄ꯭ꯂꯦꯟ ꯇꯧꯋꯦ, ꯍꯥꯏꯗꯤ ꯁꯤꯒꯤ ꯏꯚꯦꯟꯠꯁꯦ ꯁꯤꯅꯤ, ꯁꯨꯃꯥꯏꯅ ꯁꯤꯅꯤ, ꯇꯧꯒꯅꯤ, ꯁꯨꯃꯥꯏꯅ ꯇꯧꯒꯅꯤ꯫ ꯍꯥꯏꯗꯤ ꯃꯣꯏꯗꯁꯨ ꯐꯥꯏꯅꯥꯟꯁꯤꯌꯦꯜꯂꯤ ꯁꯨꯝ ꯂꯩꯗꯅꯀꯣ, ꯍꯥꯏꯗꯤ ꯑꯗꯨꯃꯥꯏꯅ ꯀꯩꯅꯣ ꯇꯧꯔꯒ ꯆꯠꯄ꯭ꯔꯥ ꯈꯣꯠꯄ꯭ꯔꯥ ꯃꯣꯏꯗꯁꯨ ꯍꯥꯏꯗꯤ ꯁꯨꯝ ꯄꯥꯈꯠꯄ ꯍꯥꯏꯇꯥꯔꯦꯀꯣ꯫ ꯃꯥꯅꯦ, ꯃꯥꯅꯦ꯫ ꯑꯗꯨꯒꯨꯝꯕ ꯂꯩꯌꯦ, ꯍꯥꯏꯗꯤ ꯑꯍꯟ ꯑꯣꯏꯕꯅꯤꯅ꯫ ꯑꯗꯣ ꯑꯩꯈꯣꯏꯅ ꯑꯃꯨꯛ ꯍꯥꯏꯗꯤ ꯑꯗꯨ ꯅꯠꯇꯦ, ꯁꯤꯅꯤ, ꯑꯗꯨꯃꯥꯏꯅ ꯇꯧꯕꯅꯤ, ꯐꯖꯅ ꯑꯦꯛꯁꯄ꯭ꯂꯦꯟ ꯇꯧꯔꯀꯥꯟꯗ ꯃꯣꯏ ꯑꯗꯨꯝ ꯍꯥꯏꯗꯤ ꯁ꯭ꯇꯦꯟ ꯇꯧꯕꯤꯌꯦ꯫ ꯏꯚꯟ ꯑꯩꯒꯤ ꯍꯥꯏꯗꯤ ꯚꯤꯗꯤꯑꯣ ꯁꯦꯝꯃꯒ ꯈꯣꯠꯂꯒ ꯊꯥꯕ ꯈꯣꯠꯄ ꯇꯧꯕ ꯌꯥꯎꯋꯦꯕꯀꯣ꯫ ꯑꯗꯨꯗꯒ ꯍꯥꯏꯗꯤ ꯑꯩꯒꯤ ꯃꯥꯗꯔ ꯏꯟ ꯂꯣꯗꯨꯅ ꯑꯩꯒꯤ ꯑꯉꯥꯡ ꯏꯆꯥꯅꯨꯄꯤꯒꯁꯦ ꯄꯣꯕꯤꯔꯒ ꯁꯪꯉꯒ ꯍꯥꯏꯗꯤ ꯌꯥꯝ ꯁꯞꯄꯣꯔꯇꯤꯞ ꯑꯣꯏ ꯍꯥꯏꯇꯥꯔꯦ꯫ ꯌꯥꯝ ꯅꯨꯡꯉꯥꯏ꯫ ꯑꯗꯣ ꯌꯨꯝꯂꯣꯝꯒꯤꯗꯤ ꯏꯃꯥ ꯕꯕꯥꯒꯤꯗꯤ ꯀꯃꯥꯏ ꯀꯃꯥꯏꯅ ꯇꯧꯕꯤ? ꯃꯥꯗꯤ ꯁꯨꯃꯥꯏꯅ ꯏꯆꯥꯅ ꯁꯨꯃꯥꯏꯅ ꯌꯥꯎꯗꯣꯔꯤ, ꯑꯩ ꯌꯨꯝ ꯄꯥꯜꯂꯦ, ꯇꯣꯛꯑꯣ, ꯌꯥꯎꯔꯣꯅꯨ, ꯅꯠꯇꯦ, ꯌꯥꯎꯁꯜꯂꯨ, ꯀꯃꯥꯏ ꯂꯩ? ꯑꯩ ꯌꯥꯔꯕꯅꯤꯅ ꯃꯣꯏ ꯁꯣꯝꯅꯁꯨ ꯌꯥꯔꯒꯗꯤ꯫ ꯂꯩꯁꯥꯔꯤꯉꯩꯗꯁꯨ ꯑꯩꯈꯣꯏ, ꯍꯥꯏꯗꯤ ꯑꯩꯒꯤ ꯄꯦꯔꯦꯟꯠꯁꯁꯦ, ꯇꯥꯃꯣ, ꯍꯥꯏꯗꯤ ꯌꯥꯝ, ꯍꯥꯏꯗꯤ ꯏꯆꯝ ꯆꯝꯖꯕ ꯍꯣꯏ, ꯍꯣꯏ꯫ ꯃꯤ ꯉꯥꯛꯇꯅꯦꯕꯀꯣ꯫ ꯑꯗ ꯏꯆꯝ ꯆꯝꯖꯕ ꯑꯣꯏꯕꯅꯤꯅ, ꯍꯥꯏꯗꯤ ꯑꯩꯅ ꯍꯥꯟꯅ ꯂꯩꯁꯥꯔꯤꯉꯩ ꯇꯧꯕꯁꯨ, ꯍꯥꯏꯗꯤ ꯃꯣꯏ ꯑꯍꯥꯟꯕꯗ ꯌꯥꯗꯦ ꯑꯩ꯫ ꯅꯨꯃꯤꯠ ꯈꯔꯅꯤ ꯆꯔꯥꯒ ꯍꯦꯜꯂꯀꯥꯟꯗꯒ ꯌꯥꯔꯛꯄ ꯑꯣꯏꯌꯦꯕ꯫ ꯑꯗꯨꯅ ꯍꯧꯖꯤꯛ ꯃꯧ ꯑꯣꯏꯔꯀꯥꯟꯗ ꯁꯤꯒꯤ ꯋꯥ ꯍꯥꯏꯔꯨꯕꯁꯦ, ꯍꯥꯏꯗꯤ ꯑꯩꯒꯤ ꯏꯟ ꯂꯣꯁꯅ ꯍꯦꯟꯅ, ꯍꯥꯏꯗꯤ ꯅꯛꯅꯈ꯭ꯔꯕ, ꯍꯥꯏꯗꯤ ꯃꯣꯏꯅ ꯍꯦꯟꯅ ꯑꯟꯗꯔꯁ꯭ꯇꯦꯟ ꯇꯧꯈ꯭ꯔꯦꯕ ꯃꯉꯣꯟꯗꯒꯤ꯫ ꯃꯧ ꯑꯣꯏꯔꯀꯥꯟꯗ ꯑꯗꯨ ꯈꯔ ꯍꯥꯏ, ꯍꯥꯏꯗꯤ ꯁꯨꯝ ꯏꯟ ꯂꯣꯁꯈꯩꯗꯨꯅ ꯌꯥꯔꯝꯗ꯭ꯔꯗꯤ ꯃꯥꯅ ꯑꯃꯨꯛ ꯁꯞꯄꯣꯔꯠ ꯇꯧꯔꯒ ꯀꯩ ꯍꯥꯏꯅꯤ, ꯑꯗꯨꯒꯨꯝꯕ ꯂꯩꯕꯒꯤꯀꯣ꯫ ꯑꯗꯣ ꯆꯠꯄ ꯈꯣꯠꯄꯗꯨꯁꯨ ꯑꯩꯈꯣꯏ ꯃꯥ ꯌꯥꯎꯔꯒꯕꯨꯗꯤ ꯆꯠꯂꯦ, ꯑꯥꯗ ꯂꯈꯅꯧꯗ ꯆꯠꯄꯗꯣ꯫ ꯍꯥꯏꯗꯤ ꯃꯣꯏ ꯃꯌꯥꯝꯒꯤ ꯍꯥꯏꯗꯤ ꯁꯞꯄꯣꯔꯠꯇꯨꯅꯀꯣ, ꯑꯩ ꯑꯗꯨꯝ ꯋꯥꯗꯅ, ꯍꯥꯏꯗꯤ ꯑꯥꯗ ꯋꯥꯖꯔꯨꯕꯗꯨꯅ ꯋꯥꯖꯔꯨꯕꯅꯤ, ꯍꯥꯏꯗꯤ ꯇꯦꯟꯁꯟ ꯑꯗꯨ ꯑꯝꯇ ꯂꯩꯇꯕꯤꯗ, ꯌꯥꯝ ꯅꯨꯡꯉꯥꯏꯅ ꯁ꯭ꯃꯨꯠ ꯑꯣꯏꯅ ꯑꯣꯀꯦ, ꯑꯗ ꯇꯣꯉꯥꯟꯅ ꯑꯩꯈꯣꯏ ꯗ꯭ꯔꯦꯁꯀꯤ ꯔꯥꯎꯟꯒ ꯂꯥꯛꯀꯥꯟꯗ ꯍꯥꯏꯇꯥꯔꯦ, ꯇꯣꯉꯥꯟꯕ ꯑꯩꯈꯣꯏ ꯄꯤꯖꯟꯒꯤ ꯁꯤ Miss World, then everything, Miss India ꯃꯌꯥꯝ ꯂꯩꯔꯤ ꯃꯌꯥꯝꯁꯦ ꯍꯥꯏꯇꯥꯔꯦ꯫ ꯗ꯭ꯔꯦꯁꯀꯤ ꯔꯥꯎꯟ ꯂꯥꯛꯄ ꯀꯥꯟꯁꯤꯗ, ꯗ꯭ꯔꯦꯁꯀꯤꯗꯤ ꯑꯩꯈꯣꯏꯅ ꯇꯣꯉꯥꯟ ꯇꯣꯉꯥꯟꯕꯁꯤꯡ ꯁꯦꯠꯄꯗ ꯍꯥꯏꯇꯥꯔꯦꯅꯦꯀꯣ, ꯍꯧꯖꯤꯛꯇꯤ ꯐꯦꯁꯟꯒꯤ ꯃꯅꯨꯡꯗ ꯑꯗꯨꯝ ꯆꯦꯜꯂꯤꯁꯦ, ꯕꯤꯀꯤꯅꯤ ꯁꯦꯠꯄ ꯈꯣꯠꯄ ꯀꯩꯗꯧꯕ ꯒꯥꯏꯁꯦ ꯑꯗꯨꯝ ꯁꯤꯁꯨ ꯃꯅꯨꯡ ꯑꯗꯨꯝ ꯆꯜꯂꯒ ꯂꯥꯛꯑꯦ꯫ ꯁꯤꯒꯨꯝꯕ ꯒꯥꯏꯁꯤꯁꯨ ꯏꯚꯟ ꯀꯩꯅꯣ ꯇꯧꯔꯀꯥꯟꯗ ꯑꯗꯨꯒꯤ ꯔꯥꯎꯟꯒ ꯂꯩꯕ꯭ꯔꯥ, ꯀꯃꯥꯏ ꯀꯃꯥꯏ ꯇꯧꯏ? ꯑꯗꯨꯃꯛꯇꯤ ꯂꯩꯇꯦ ꯇꯥꯃꯣ꯫ ꯁꯤꯒꯤ ꯏꯚꯦꯟꯠꯁꯤꯅ ꯍꯥꯏꯗꯤ ꯕ꯭ꯌꯨꯇꯤ ꯄꯦꯖꯦꯟꯠ ꯑꯣꯏꯅ, ꯍꯣꯏ, ꯑꯗꯨꯒꯤ ꯀꯣꯏꯁꯟ ꯑꯟꯁꯔ ꯔꯥꯎꯟ, ꯏꯕꯒꯤ ꯔꯥꯎꯟ ꯑꯗꯨꯕꯨꯗꯤ ꯂꯣꯏꯅ ꯌꯥꯎꯋꯦꯕꯀꯣ꯫ ꯌꯥꯎꯔꯁꯨ ꯍꯥꯏꯗꯤ ꯃꯌꯥꯝꯅ ꯇꯧꯅꯔꯤꯕ ꯕ꯭ꯌꯨꯇꯤ ꯄꯦꯖꯦꯟ ꯁꯤꯃꯛꯇꯤ ꯑꯣꯏꯗꯦ꯫ ꯑꯩꯈꯣꯏꯒꯤꯁꯤꯅ ꯍꯥꯏꯗꯤ, ꯁꯝꯅ ꯍꯥꯏꯔꯕꯗ ꯀꯔꯤꯒꯨꯝꯕ ꯐꯤꯜ ꯑꯃꯗ ꯇꯥꯏꯇꯜ ꯂꯩꯈ꯭ꯔꯕ, ꯍꯥꯏꯗꯤ ꯀꯔꯤꯒꯨꯝꯕ ꯖꯒꯥ ꯈꯔꯗ ꯍꯥꯏꯗꯤ ꯃꯁꯥ ꯃꯁꯥꯒꯤ ꯍꯥꯏꯗꯤ ꯁ꯭ꯇꯦꯇꯁ ꯑꯃ, ꯄ꯭ꯂꯦꯠꯐꯣꯝ ꯑꯃ ꯂꯩꯔꯕ ꯃꯤ ꯉꯥꯛꯇꯅ ꯑꯣꯏꯅ ꯍꯥꯏꯗꯤ ꯄꯥꯔꯇꯤꯁꯤꯄꯦꯠ ꯇꯧꯕ ꯑꯣꯏꯌꯦꯕ ꯁꯤꯁꯦ꯫ ꯑꯗꯨꯅ ꯑꯗꯨꯒꯤ ꯑꯣꯏꯅꯗꯤ ꯑꯗꯨꯃꯥꯏꯅ ꯑꯗꯨꯃꯛꯇꯤ ꯂꯩꯇꯦ꯫ ꯍꯣꯏ, ꯂꯩꯇꯦ ꯍꯥꯏꯁꯦ ꯍꯥꯏꯗꯤ ꯕ꯭ꯔꯥꯏꯗꯦꯜ ꯔꯥꯎꯟꯒꯨꯝꯕ, ꯇ꯭ꯔꯦꯗꯤꯁꯅꯦꯜ ꯔꯥꯎꯟ ꯑꯗꯨꯒꯨꯝꯕꯗꯤ ꯌꯥꯎꯋꯤ꯫ ꯑꯗꯨꯒ ꯍꯣꯏ, ꯑꯗꯨꯃꯥꯏꯅ꯫ ꯌꯦꯁ, ꯑꯗꯨꯅꯤ ꯉꯁꯥꯏꯒꯤ ꯂꯥꯛꯏꯁꯦ ꯑꯩꯈꯣꯏꯒꯤ ꯂꯩꯔꯤꯕ ꯑꯩꯈꯣꯏ ꯐꯨꯔꯨꯞꯁꯤꯒꯤ ꯑꯣꯏꯅ ꯍꯥꯏꯇꯥꯔꯦꯀꯣ꯫ ꯑꯩꯈꯣꯏ ꯗ꯭ꯔꯦꯁꯇꯁꯨ ꯑꯗꯨꯝ ꯉꯥꯡꯅꯕꯁꯨ ꯂꯩꯀꯣ꯫ ꯑꯗꯣ ꯁꯨꯃꯥꯏꯅ ꯇꯧꯕꯁꯦ, ꯑꯩꯈꯣꯏꯒꯤ ꯂꯝꯗꯝꯁꯤꯗ ꯁꯨꯝ ꯃꯩꯇꯩ ꯆꯅꯨ, ꯁꯛꯍꯦꯟꯕꯤ ꯑꯗꯨ ꯁꯨꯝ ꯄꯥꯡꯊꯣꯛꯄ ꯃꯌꯥꯝ ꯂꯩ꯫ ꯍꯥꯏꯔꯤꯕꯗꯨꯗꯗꯤ ꯑꯗꯨꯒꯨꯝꯕꯒꯤ ꯔꯥꯎꯟ ꯂꯩꯇ꯭ꯔꯒꯁꯨ ꯍꯥꯏꯇꯥꯔꯦ, ꯏꯟꯇꯔꯅꯦꯁꯅꯦꯜꯒꯤ ꯑꯣꯏꯕ ꯂꯦꯚꯦꯜꯁꯦ ꯂꯥꯛꯑꯀꯥꯟꯗꯗꯤ, ꯁꯝꯅ ꯍꯥꯏꯔꯀꯥꯟꯗ ꯍꯧꯖꯤꯛ ꯔꯁꯤꯌꯥꯅ ꯅꯤꯡꯕꯤꯔꯤꯕ ꯃꯪꯂꯥꯟ ꯏꯟꯇꯔꯅꯦꯁꯅꯦꯜ ꯃꯤꯁꯇ꯭ꯔꯦꯁꯀꯤ ꯑꯃ ꯌꯥꯎꯒꯦꯅ ꯈꯜꯂꯒꯗꯤ, ꯑꯥꯏ ꯊꯤꯡꯛ ꯁꯣ, ꯁꯝ ꯑꯗꯨꯃꯥꯏꯅ ꯔꯥꯎꯟ ꯈꯔꯗꯤ ꯌꯥꯎꯔꯛꯀꯅꯦꯅ ꯈꯜꯂꯤ꯫ ꯑꯗꯣ ꯐꯦꯃꯤꯂꯤꯒꯤ ꯑꯣꯏꯅꯗꯤ ꯖꯁ ꯂꯣꯏ ꯌꯥꯔꯦꯅ ꯈꯟꯗꯣꯔꯤꯕꯅꯤ꯫ ꯑꯗꯣ ꯑꯗꯨꯒꯨꯝꯕ ꯔꯥꯎꯟ ꯂꯥꯛꯀꯥꯟꯗꯗꯤ ꯑꯩꯈꯣꯏ ꯐꯨꯔꯨꯞꯁꯤꯒꯤ ꯑꯣꯏꯅ ꯍꯦꯛꯇ ꯍꯥꯏꯇꯥꯔꯦ, ꯍꯦꯛꯇ ꯑꯗꯨꯝ ꯈꯔ ꯑꯗꯨꯝ ꯐꯦꯁ ꯇꯧꯕ ꯂꯩ ꯃꯃꯥꯡꯗꯁꯨ ꯈꯔ ꯍꯥꯏꯇꯥꯔꯦ, ꯑꯩꯈꯣꯏꯅ ꯈꯪꯖꯕ ꯈꯔꯗꯁꯨ꯫ ꯑꯦꯅꯤꯋꯦ, ꯁꯤꯒꯨꯝꯕꯒꯤ ꯃꯪꯂꯥꯟ ꯑꯃ ꯂꯩꯔꯤ꯫ ꯑꯗꯣ ꯈꯪꯖꯅꯤꯡꯕꯒꯤꯅꯦ ꯑꯩꯅ ꯍꯧꯖꯤꯛ ꯔꯥꯎꯟꯁꯤꯗ ꯌꯥꯎꯕ꯭ꯔꯥ ꯑꯃꯁꯨꯡ ꯌꯥꯎꯗꯕ꯭ꯔꯥꯅ ꯈꯪꯕꯒꯤ ꯍꯥꯏꯇꯥꯔꯦ꯫ ꯑꯃꯔꯣꯝꯗꯅ ꯑꯃꯨꯛ ꯉꯁꯥꯏꯒꯤ ꯂꯩꯁꯥꯔꯒ ꯂꯩꯔꯤꯉꯩ ꯃꯇꯝꯗ ꯁꯤꯒꯨꯝꯕ ꯔꯥꯎꯟꯁꯤ ꯌꯥꯎꯕꯤꯔꯛꯑꯦ, ꯍꯥꯏꯕꯗꯤ ꯁꯤꯒꯨꯝꯕꯁꯦ, ꯑꯣꯔꯦꯟꯖ ꯀ꯭ꯋꯤꯟ, ꯑꯦꯕ꯭ꯔꯤꯊꯤꯡ, ꯁꯛꯍꯦꯟꯕꯤꯒꯤ ꯌꯥꯎꯔꯛꯑꯦꯀꯣ꯫ ꯁꯤꯒꯨꯝꯕ ꯂꯝꯁꯤꯗ ꯌꯥꯎꯔꯝꯕ, then ꯃꯈꯣꯏꯁꯨ ꯃꯌꯨꯝꯗꯤ ꯄꯥꯟꯈ꯭ꯔꯕ꯫ ꯁꯤꯒꯨꯝꯕ ꯑꯃꯨꯛ ꯌꯨꯝ ꯄꯥꯜꯂꯕ ꯃꯇꯨꯡꯗꯁꯨ ꯌꯥꯎꯕ ꯌꯥꯏ, ꯅꯠꯇ꯭ꯔꯥ? ꯍꯥꯏꯕꯁꯦ ꯑꯃꯨꯛ ꯎꯠꯂꯦꯕ ꯍꯧꯖꯤꯛꯁꯦ ꯑꯃꯨꯛ ꯆꯥꯎꯔꯛꯄꯀꯣ꯫ ꯍꯥꯏꯗꯤ ꯁꯤꯒꯨꯝꯕ ꯂꯝꯁꯤꯗ ꯁꯛꯍꯦꯟꯕꯤ ꯍꯦꯟꯅ ꯃꯁꯤ ꯏꯖꯠꯀꯤ ꯋꯥꯐꯝ ꯑꯃꯁꯨ ꯍꯥꯏꯇꯥꯔꯦ, ꯃꯤꯅ ꯔꯦꯁꯄꯦꯛ ꯑꯃꯁꯨ ꯂꯥꯛꯀꯅꯦꯅ ꯈꯜꯂꯦ꯫ ꯁꯤꯒꯨꯝꯕꯒꯤ ꯇꯥꯏꯇꯜꯁꯤ ꯏꯔꯝꯗꯝꯁꯤꯗꯒꯤ ꯑꯩꯈꯣꯏꯒꯤ ꯆꯅꯨꯔꯥ ꯑꯣꯏꯔꯝꯕ, ꯑꯗꯨꯒ ꯌꯨꯝ ꯃꯀꯩ ꯄꯥꯜꯂꯀꯥꯟꯗ ꯁꯤꯒꯨꯝꯕ ꯂꯝꯁꯤ ꯂꯥꯛꯑꯀꯥꯟꯗ ꯃꯅꯥ ꯑꯃꯒ ꯂꯧꯔꯛꯄꯒꯤ ꯍꯥꯏꯇꯥꯔꯦ꯫ Then ꯃꯈꯣꯏꯒꯨꯝꯕ ꯀꯌꯥ ꯅꯤꯡꯍꯟꯅꯔꯕ ꯀꯌꯥꯗ ꯍꯥꯏꯇꯥꯔꯦ, ꯀꯔꯤ ꯍꯥꯏꯕꯤꯅꯤꯡꯉꯤ? ꯌꯥꯎꯕ ꯌꯥꯕꯒꯤ, ꯑꯗꯒꯤ ꯄꯨꯛꯅꯤꯡ ꯊꯧꯒꯠꯄ ꯌꯥꯕꯒꯤ, ꯑꯗꯨꯒ ꯁꯤꯒꯨꯝꯕ ꯇꯣꯉꯥꯟ ꯇꯣꯉꯥꯟꯕ ꯃꯥꯒꯤ ꯏꯚꯦꯟꯠꯁꯤꯡꯗ ꯕꯦꯁ ꯇꯧꯕ ꯌꯥꯝ ꯂꯩꯔꯤ, ꯊꯤꯝ ꯇꯣꯉꯥꯟꯕꯁꯤꯡꯗ꯫ ꯃꯈꯣꯏꯁꯨ ꯌꯥꯎꯕ ꯄꯥꯝꯃꯒꯗꯤ ꯀꯃꯥꯏꯅ ꯇꯧꯕ ꯌꯥꯏ ꯍꯥꯏꯕꯒꯤ ꯏꯁꯥꯒꯤ ꯑꯣꯏꯕ ꯁꯨꯝ ꯈꯤꯇꯪ ꯋꯥꯍꯩ ꯈꯔ ꯊꯝꯕꯤꯔꯝꯃꯣ꯫ ꯇꯥꯃꯣ, ꯁꯤꯒꯤ ꯊꯕꯛꯁꯦ ꯍꯥꯏꯗꯤ ꯌꯥꯎꯕꯗ ꯀꯩꯁꯨ ꯍꯥꯏꯗꯤ ꯀꯩꯅꯣ ꯌꯥꯝ ꯍꯦꯟꯅ ꯀꯩꯅꯣ ꯇꯧꯕ ꯌꯥꯝ ꯂꯨꯕ ꯄꯣꯠ ꯅꯠꯇꯦꯕ꯫ ꯌꯥꯎꯕ ꯌꯥꯏ ꯂꯣꯏꯅ, ꯍꯥꯏꯗꯤ ꯏꯚꯟ ꯑꯩꯁꯨ ꯍꯥꯎꯁ ꯋꯥꯏꯐꯅꯤ꯫ ꯑꯩ ꯍꯥꯟꯅ ꯇꯧꯔꯛꯄꯒꯤ ꯑꯦꯛꯁꯄꯤꯔꯤꯌꯦꯟꯁ ꯂꯩ꯫ ꯑꯗꯨ ꯑꯣꯏꯔꯁꯨ ꯍꯥꯏꯗꯤ ꯏꯁꯥꯁꯤꯗ ꯍꯥꯏꯗꯤ ꯑꯩ ꯏꯁꯥꯅ ꯏꯁꯥꯁꯦ ꯍꯥꯏꯗꯤ ꯊꯥꯖꯕ, ꯏꯁꯥꯅ ꯍꯥꯏꯗꯤ ꯑꯩ ꯏꯁꯥꯅ ꯏꯁꯥꯁꯦ ꯊꯥꯖꯔꯒ, ꯀꯣꯟꯐꯤꯗꯦꯟꯠ ꯂꯩꯔꯒ, ꯑꯗꯨꯒ ꯑꯩ ꯑꯗꯨ ꯌꯥꯎꯋꯦ ꯍꯥꯏꯗꯅꯁꯨ ꯑꯩꯒꯤ ꯐꯦꯃꯤꯂꯤꯒꯤ ꯀꯩꯒꯤ ꯍꯥꯏꯗꯤ ꯍꯥꯎꯁꯍꯣꯜ ꯋꯥꯔꯛ ꯁꯤꯒꯨꯝꯕ ꯑꯦꯅꯤ ꯍꯥꯏꯗꯤ ꯁꯣꯁꯥꯏꯇꯤꯒꯤ ꯑꯣꯏꯒꯦꯔꯥ, ꯁꯣꯁꯦꯜꯒꯤ ꯑꯣꯏꯒꯦꯔꯥ, ꯍꯥꯏꯗꯤ ꯑꯦꯅꯤ ꯀꯩꯅꯣꯁꯦ ꯍꯥꯏꯗꯤ ꯑꯩꯅ ꯉꯝꯖꯕ ꯀꯟꯇ꯭ꯔꯤꯕ꯭ꯌꯨꯁꯟ ꯂꯣꯏꯅ ꯄꯤꯕ, ꯍꯥꯏꯗꯤ ꯃꯐꯝ ꯃꯇꯝ ꯆꯥꯅ ꯀꯩꯅꯣ ꯇꯧꯕ ꯈꯣꯠꯄ ꯑꯗꯨꯒꯨꯝꯕ ꯂꯩꯔꯒꯗꯤ꯫ ꯌꯥꯝ ꯅꯨꯡꯉꯥꯏꯔꯦ꯫ ꯑꯗꯣ ꯉꯁꯥꯏꯒꯤ ꯁꯤꯒꯨꯝꯕ ꯀꯩꯅꯣꯁꯤꯗꯁꯨ ꯌꯥꯎꯕꯤꯔꯨꯔꯕꯅꯤꯅ ꯉꯁꯥꯏꯁꯨ ꯐꯨꯜꯐꯤꯜ ꯑꯣꯏꯔꯦꯅ ꯉꯁꯥꯏꯁꯨ ꯍꯥꯏꯕꯤꯈ꯭ꯔꯦꯀꯣ ꯑꯃꯨꯛ ꯑꯩꯈꯣꯏꯒꯤ ꯄꯥꯡꯊꯣꯛꯂꯤꯕ ꯊꯕꯛꯁꯤꯒꯤ꯫ ꯑꯗꯨꯗ ꯉꯁꯥꯏꯒꯤ ꯊꯧꯔꯝꯗꯨꯗ ꯌꯥꯎꯔꯨꯕ, ꯑꯩꯅ ꯁꯛ ꯇꯥꯛꯂꯨꯕ, ꯑꯩ ꯍꯥꯟꯅꯒꯤ ꯂꯩꯖꯔꯛꯄ ꯑꯦꯛꯁꯄꯤꯔꯤꯌꯦꯟꯁ ꯃꯌꯥꯝꯗꯨꯅ ꯍꯥꯏꯔꯤꯕ ꯂꯝꯁꯤꯗ ꯆꯪꯈꯤꯕꯗ ꯑꯗꯨꯝ ꯑꯔꯨꯕꯗꯤ ꯑꯣꯏꯔꯝꯃꯔꯣꯏ, ꯈꯔ ꯑꯗꯨꯝ ꯂꯥꯏꯅꯗꯤ ꯑꯗꯨꯝ ꯊꯣꯛꯄꯤꯔꯝꯃꯅꯤ꯫ ꯑꯗꯨꯕꯨ ꯌꯨꯝ ꯀꯩ ꯄꯥꯜꯂꯕꯅꯤꯅ ꯊꯤꯝ ꯑꯗꯨꯗ ꯏꯁꯥꯗ ꯅꯣꯂꯦꯖ ꯃꯌꯥꯝ ꯂꯥꯛꯑꯦ ꯍꯥꯏꯕꯅꯦꯕꯀꯣ꯫ ꯑꯗꯨ ꯃꯈꯥ ꯇꯥꯅ ꯍꯥꯏꯇꯥꯔꯦ, ꯁꯣꯝꯗꯁꯨ ꯃꯥꯏꯗꯨ ꯄꯥꯛꯄꯤꯔꯒ ꯂꯥꯛꯑꯕꯅꯤꯅ ꯑꯇꯩ ꯏꯔꯝꯗꯝꯁꯤꯗ ꯃꯗꯨ ꯌꯥꯎꯔꯨꯕꯒꯤ ꯃꯥꯏ ꯄꯥꯛꯂꯛꯄꯗꯨꯒꯤ ꯀꯔꯤ ꯔꯣꯜ ꯂꯧꯕꯤꯒꯦꯅ ꯈꯜꯂꯤ ꯃꯈꯥ ꯇꯥꯔꯛꯄꯁꯤ? ꯃꯈꯥ ꯇꯥꯔꯛꯄ ꯔꯣꯜꯁꯦ ꯇꯥꯃꯣ, ꯑꯩ ꯍꯧꯖꯤꯛ ꯍꯧꯖꯤꯛꯁꯨ ꯍꯥꯏꯗꯤ ꯑꯦꯁꯤꯗ ꯁꯔꯚꯥꯏꯚꯔ ꯍꯧꯖꯤꯛ ꯑꯩꯒꯤ ꯑꯣꯔꯒꯅꯥꯏꯖꯔ ꯀꯥꯡꯕꯨꯁꯤꯒ ꯍꯥꯏꯗꯤ ꯍꯦꯜꯄꯤꯡ ꯍꯦꯟ ꯑꯣꯏꯔꯒ ꯁꯔꯚꯦ ꯈꯔ ꯇꯧꯖꯔꯤꯀꯣ꯫ ꯑꯗꯨꯒ ꯍꯥꯏꯗꯤ ꯑꯁꯦꯡꯕ ꯑꯩꯅ ꯐꯥꯎꯖꯕꯗꯣ, ꯍꯥꯏꯗꯤ ꯅꯍꯥ ꯃꯌꯥꯝ ꯋꯤꯗꯣ ꯑꯣꯏꯔꯕ, ꯍꯥꯏꯗꯤ ꯏꯚꯟ ꯑꯩ ꯍꯧꯖꯤꯛ ꯑꯩꯒꯤ ꯍꯁꯕꯦꯟ ꯂꯩꯔꯐꯥꯎꯗ, ꯍꯥꯏꯗꯤ ꯑꯩꯅ ꯑꯩꯒꯤ ꯑꯉꯥꯡꯁꯤꯃꯒ ꯌꯥꯝ ꯆꯥꯎꯕ ꯔꯦꯁꯄꯣꯟꯁꯤꯕꯤꯂꯤꯇꯤꯁꯦ ꯏꯊꯟꯗꯅ, ꯍꯥꯏꯗꯤ ꯃꯊꯟꯗꯅ ꯃꯥꯅ ꯇꯧꯔꯝꯗꯧꯕꯗꯣ꯫ ꯍꯣꯏꯅꯦ, ꯑꯅꯤꯅ ꯇꯧꯕꯁꯤꯕꯨ ꯋꯥꯔꯤꯕꯗꯣ꯫ ꯑꯅꯤꯅ ꯇꯧꯕꯁꯤ ꯋꯥꯕꯁꯦ, ꯍꯥꯏꯗꯤ ꯃꯥ ꯃꯊꯟꯇꯅ ꯇꯧꯕꯗꯨꯒꯤ ꯑꯩꯅ ꯍꯥꯏꯗꯤ ꯀꯔꯤꯒꯨꯝꯕ ꯈꯔ, ꯍꯥꯏꯗꯤ ꯑꯗꯨꯗꯤ ꯃꯤ ꯃꯤꯗꯨꯗ ꯗꯤꯄꯦꯟꯕꯨꯗꯤ ꯇꯧꯔꯦꯀꯣ꯫ ꯍꯣꯏ꯫ ꯍꯥꯏꯗꯤ ꯅꯨꯄꯤꯗꯨꯗ ꯗꯤꯄꯦꯟ ꯇꯧꯔꯦ, ꯃꯥꯁꯤꯅ ꯍꯥꯏꯗꯤ ꯀꯔꯝꯕ ꯈꯣꯡꯊꯥꯡ ꯊꯥꯡꯉꯒ, ꯀꯔꯝꯕ ꯈꯣꯡꯊꯥꯡ ꯀꯔꯝꯅ ꯊꯥꯡꯉꯒ ꯃꯥꯌꯣꯛꯅꯒꯅꯤ? ꯃꯥꯌꯣꯛꯅꯔꯒ, ꯀꯔꯝꯕ ꯋꯦꯗ ꯆꯠꯂꯒ ꯃꯥꯁꯦ ꯍꯥꯏꯗꯤ ꯃꯥꯒꯤ ꯉꯥꯏꯍꯥꯛꯇꯪꯗꯨꯒꯤ ꯅꯠꯇꯕ ꯇꯥꯃꯣ, ꯍꯥꯏꯗꯤ ꯍꯌꯦꯡ ꯇꯨꯡ ꯀꯣꯏꯅ ꯐꯥꯎꯕꯒꯤ ꯃꯥꯒꯤ ꯃꯆꯥꯒꯤ ꯀꯩꯒꯤ ꯀꯩꯅꯣ ꯇꯧꯕ ꯀꯥꯟꯗ ꯍꯥꯏꯗꯤ ꯃꯥꯒꯤ ꯁꯣꯔꯁ ꯑꯃ ꯑꯣꯏꯖꯅꯤꯡꯉꯥꯏ, ꯑꯗꯨꯒꯨꯝꯕꯗꯣ ꯑꯩ ꯈꯔ ꯇꯧꯖꯒꯦ ꯈꯟꯖꯩ꯫ ꯍꯣꯏ, ꯑꯗꯨꯒꯨꯝꯕ ꯂꯝꯕꯤꯗꯣ ꯈꯔ ꯁꯤꯌꯥꯔ ꯇꯧꯃꯤꯟꯅꯔꯒ ꯃꯣꯏꯅ ꯄꯪꯁꯟꯗꯅ, ꯁꯣꯟꯊꯗꯅ, ꯇꯨꯐꯛ ꯇꯨꯐꯥꯏ ꯆꯜꯂꯒ ꯂꯩꯔꯤꯕꯗꯣ, ꯃꯗꯨꯗ ꯑꯩꯈꯣꯏ ꯍꯦꯜꯄꯤꯡ ꯍꯦꯟ ꯑꯣꯏꯅ ꯃꯈꯣꯏꯕꯨ ꯁꯄꯣꯔꯠ ꯇꯧꯕ ꯌꯥꯕꯒꯤ ꯑꯗꯨꯒꯨꯝꯕ ꯁꯔꯚꯦ ꯑꯃ ꯇꯧꯔꯤ꯫ Then ꯍꯥꯏꯔꯤꯕꯁꯤꯒꯤ ꯆꯍꯤ ꯑꯃꯗꯤ ꯑꯃꯨꯛꯁꯨ ꯑꯦꯝꯕꯦꯁꯦꯗꯔ ꯑꯣꯏꯅ ꯂꯩꯔꯤꯕꯅꯤꯅ ꯁꯝ ꯄ꯭ꯔꯣꯖꯦꯛ ꯈꯔꯗꯤ ꯑꯗꯨꯝ ꯋꯥꯛ ꯇꯧꯒꯗꯕ ꯑꯣꯏꯔꯝꯒꯅꯦꯕꯀꯣ꯫ ꯁꯣ, ꯌꯥꯝ ꯅꯨꯡꯉꯥꯏ ꯃꯗꯨ ꯈꯪꯖꯕꯗ꯫ ꯑꯗꯨꯒ ꯑꯐꯕ ꯑꯃ ꯂꯝꯕꯤ ꯑꯃꯗ ꯍꯥꯏꯇꯥꯔꯦ, ꯆꯪꯁꯤꯜꯂꯨꯕ ꯑꯁꯤꯒꯤ ꯃꯥꯏ ꯄꯥꯛꯄ ꯄꯨꯔꯛꯄꯁꯨ ꯑꯣꯏꯁꯅꯨ꯫ ꯈꯪꯖꯅꯤꯡꯕ ꯈꯔ ꯂꯩꯔꯤ, ꯑꯗꯣ ꯁꯤ ꯈꯤꯇꯪ ꯑꯝꯇ ꯈꯪꯖꯍꯧꯒꯦ꯫ ꯏꯟꯐꯣꯔꯃꯦꯁꯟꯁꯦ ꯀꯗꯥꯏꯗꯒꯤ ꯐꯪꯉꯤ? ꯁꯤꯒꯨꯝꯕ ꯑꯩꯈꯣꯏꯒꯤ ꯌꯨꯝ ꯄꯥꯜꯂꯕ ꯅꯨꯄꯤꯁꯤꯅ ꯁꯤꯒꯨꯝꯕ ꯑꯩꯈꯣꯏꯒꯤ ꯕꯨꯛ ꯀꯝ ꯂꯤꯇꯔꯦꯆꯔꯒꯤ ꯍꯧꯖꯤꯛꯀꯤ ꯄꯥꯡꯊꯣꯛꯈꯤꯕꯁꯤꯒꯤ ꯍꯥꯏꯇꯥꯔꯦꯀꯣ, ꯃꯁꯤꯒꯤ ꯄꯥꯡꯊꯣꯛꯈꯤꯕꯁꯤꯗ ꯑꯩꯁꯤ ꯌꯥꯎꯕ ꯌꯥꯅꯤ ꯍꯥꯏꯕꯁꯦ ꯀꯅꯥꯅ ꯏꯟꯐꯣꯔꯃꯦꯁꯟ ꯄꯤꯕꯤꯔꯛꯏ, ꯅꯠꯇ꯭ꯔꯒ ꯀꯗꯥꯏꯋꯥꯏꯗꯒꯤ ꯐꯪꯉꯤ ꯃꯁꯤꯗꯤ? ꯇꯥꯃꯣ, ꯁꯤꯁꯦ ꯑꯩ ꯏꯃꯥꯟꯅꯕꯤ ꯑꯃ ꯂꯩꯌꯦ, ꯈꯨꯔꯥꯏꯗꯒꯤ, ꯁꯥꯏꯅꯤ ꯆꯕꯨꯡꯕꯝ꯫ ꯃꯥꯁꯦ ꯁꯥꯏꯀ꯭ꯂꯤꯁꯅꯦ꯫ ꯍꯥꯏꯗꯤ ꯍꯧꯖꯤꯛ ꯁꯥꯏꯀꯜꯒꯤ ꯀꯩꯒꯤ ꯌꯥꯝꯁꯨ ꯀꯩꯅꯣ ꯇꯧꯕꯅꯦ꯫ ꯃꯥꯅ ꯍꯥꯏꯗꯤ, "ꯔꯣꯁꯤꯌꯥ, ꯅꯪ ꯁꯨꯃꯥꯏꯅ ꯅꯪ ꯃꯧ ꯑꯣꯏꯔꯒ ꯈꯣꯠꯂꯒ ꯅꯪ ꯇꯨꯃꯤꯟꯅ ꯂꯩꯊꯣꯛꯀꯅꯨ ꯈꯣꯠꯀꯅꯨ, ꯍꯥꯏꯗꯤ ꯁꯤꯒꯤ ꯏꯚꯦꯟꯠꯁꯤꯗꯤ ꯍꯥꯏꯗꯤ ꯁꯝꯊꯤꯡ ꯗꯤꯐ꯭ꯔꯦꯟꯠ ꯇ꯭ꯔꯥꯏ ꯇꯧꯁꯜꯂꯨ, ꯌꯥꯝ ꯐꯖꯩ ꯈꯣꯠꯂꯤ ꯃꯣꯏꯒꯤ ꯊꯤꯝꯁꯦ꯫" ꯑꯩꯅ, "ꯍꯣꯏ, ꯑꯗꯨꯗꯤ ꯌꯦꯡꯉꯒꯦ", ꯑꯩ ꯍꯥꯟꯅ ꯒꯨꯒꯜꯗ ꯊꯤꯔꯒ ꯄꯥꯔꯦꯀꯣ꯫ ꯀꯅꯥꯗ ꯀꯃꯥꯏꯅ ꯇꯧꯔꯒ ꯆꯪꯗꯣꯏꯅꯣ ꯈꯣꯠꯇꯣꯏꯅꯣ ꯍꯥꯏꯕ ꯀꯥꯟꯗ ꯃꯥꯅ, ꯑꯩꯈꯣꯏꯒꯤ ꯀꯖꯤꯟ ꯆꯤꯆꯦ ꯑꯃ ꯂꯩ, ꯗꯥꯏꯅꯥ ꯃꯌꯥꯡꯂꯝꯕꯝ ꯆꯤꯆꯦꯁꯦ꯫ ꯃꯥꯒ ꯄꯥꯎ ꯐꯥꯎꯅꯧ ꯈꯣꯠꯂꯨ ꯇꯧꯔꯀꯥꯟꯗ ꯑꯩꯈꯣꯏ ꯑꯅꯤ ꯀꯣꯟꯇꯦꯛ ꯇꯧꯅꯔꯒ ꯆꯦꯅ ꯍꯥꯏꯗꯤ ꯍꯦꯜꯞ ꯇꯧꯕꯤꯔꯒꯀꯣ, ꯁꯤꯅꯤ ꯁꯥꯅꯦ ꯇꯧꯔꯒ꯫ ꯑꯗꯣ ꯂꯛꯀꯤꯂꯤ ꯗꯥꯎ ꯌꯥꯕꯁꯤꯅ ꯑꯃꯨꯛ ꯃꯥꯒ ꯄꯥꯎ ꯐꯥꯎꯅꯕꯗꯨꯗ ꯃꯥꯁꯨ ꯍꯥꯏꯗꯤ ꯁꯤꯒꯤꯁꯤꯒꯤ ꯁꯣ ꯁ꯭ꯇꯣꯄꯔ ꯑꯣꯏꯅ ꯃꯥꯁꯨ ꯏꯟꯚꯥꯏꯠ ꯇꯧꯕ ꯑꯣꯏꯔꯝꯕ꯫ ꯑꯗꯨꯅ ꯍꯥꯏꯗꯤ ꯌꯥꯝ ꯍꯥꯏꯗꯤ ꯑꯦꯅꯤ ꯏꯟꯐꯣꯔꯃꯦꯁꯟ ꯑꯃ ꯄꯥꯝꯕ ꯈꯣꯠꯄ ꯇꯧꯕꯁꯦ ꯃꯥꯒꯤ ꯏꯆꯦꯒꯤ ꯊ꯭ꯔꯨꯗ ꯌꯥꯝ ꯍꯦꯜꯞ ꯑꯣꯏꯔꯒ ꯍꯥꯏꯗꯤ ꯑꯗꯨꯃꯥꯏꯅ ꯃꯥꯒꯤ ꯃꯇꯦꯡꯗ, ꯁꯨꯃꯥꯏꯅ ꯇꯧꯔꯒ꯫ ꯃꯇꯦꯡꯗꯒꯤ ꯁꯨꯃꯥꯏꯅ ꯀꯩꯅꯣ ꯇꯧꯖꯈꯤꯕꯅꯤ꯫ ꯑꯣꯀꯦ, ꯌꯥꯝ ꯅꯨꯡꯉꯥꯏꯖꯩ꯫ ꯑꯗꯨꯒ ꯃꯁꯤꯒꯤ ꯃꯅꯥꯁꯤ ꯂꯧꯔꯛꯂꯕ ꯃꯇꯨꯡꯗ ꯑꯩꯈꯣꯏꯒꯤ ꯆꯍꯤ ꯑꯃꯒꯤ ꯑꯣꯏꯅ ꯑꯩꯈꯣꯏꯒꯤ ꯁꯤꯒꯨꯝꯕ ꯗꯣꯃꯦꯁꯇꯤꯛ ꯚꯥꯏꯑꯣꯂꯦꯟꯁꯀꯤ ꯑꯁꯤꯒ ꯃꯔꯤ ꯂꯩꯅꯕ ꯕ꯭ꯔꯦꯟ ꯑꯦꯝꯕꯦꯁꯦꯗꯔ ꯑꯣꯏꯅ ꯑꯃꯨꯛ ꯂꯩꯔꯦꯀꯣ, ꯁꯤꯒꯤ ꯑꯣꯐꯔꯁꯤꯃ ꯂꯩꯔꯦ꯫ ꯑꯇꯣꯞꯄ ꯉꯁꯥꯏ ꯑꯩꯈꯣꯏꯅ ꯍꯥꯏꯕꯗ ꯑꯩꯈꯣꯏ ꯐꯤꯂꯝ ꯀꯝꯄꯦꯅꯤ ꯑꯃꯁꯨ ꯍꯥꯏꯕꯤꯈꯤꯗꯥꯏꯀꯣ? ꯄ꯭ꯔꯇꯤꯁꯊꯥ ꯐꯤꯜꯝꯁ ꯑꯦꯟ ꯃꯦꯗꯤꯌꯥꯁ꯫ ꯑꯣꯀꯦ, ꯃꯈꯣꯏꯒꯤ ꯃꯥꯏꯀꯩꯗꯒꯤꯗꯤ ꯀꯔꯤ ꯀꯔꯤ ꯑꯣꯐꯔꯒ ꯄꯤꯔꯛꯄ ꯂꯩꯇꯕ꯭ꯔꯥ? ꯇꯥꯃꯣ, ꯃꯣꯏꯁꯦ ꯄ꯭ꯔꯗꯛꯁꯟ ꯍꯥꯎꯁꯅꯦ꯫ ꯑꯗꯣ ꯃꯣꯏꯒꯤ ꯀꯩꯅꯣꯁꯤꯅ, ꯃꯣꯏꯒꯤ ꯁꯝꯅ ꯍꯥꯏ, ꯃꯣꯏꯒꯤ ꯄꯥꯝꯖꯕꯁꯤꯅꯀꯣ, ꯁꯤꯒꯤ ꯁꯤꯗꯩꯁꯤꯗ ꯋꯤꯟꯅꯔ ꯑꯣꯏꯕ ꯃꯤꯁꯦ, ꯁꯤꯁꯤꯅ ꯃꯣꯏꯅ ꯍꯥꯏꯗꯤ ꯑꯦꯁꯤꯗ ꯁꯔꯚꯥꯏꯚꯔꯒꯤ ꯍꯥꯏꯗꯤ ꯋꯥꯔꯤꯗ, ꯁ꯭ꯇꯣꯔꯤꯗ ꯕꯦꯁ ꯇꯧꯔꯒ ꯃꯨꯚꯤ ꯑꯃ ꯃꯣꯏꯅ ꯁꯦꯝꯅꯕꯒꯤ ꯀꯩꯅꯣ ꯌꯦꯡꯕ ꯂꯥꯛꯄꯅꯦꯕ꯫ ꯗꯤꯔꯦꯛꯇꯔ ꯃꯌꯥꯝ ꯂꯥꯛꯑꯦ꯫ ꯑꯗꯨꯗ ꯃꯣꯏꯅ ꯑꯩꯉꯣꯟꯗ ꯑꯣꯐꯔ ꯄꯤꯕꯁꯦ, ꯍꯥꯏꯗꯤ ꯑꯩꯈꯣꯏ ꯁꯤꯒꯗꯤ ꯆꯥꯟꯅꯗꯕꯅꯤꯅꯀꯣ, ꯑꯩꯅ ꯃꯣꯏꯒꯤ ꯑꯣꯐꯔꯗꯨꯃꯗꯤ ꯔꯤꯖꯦꯛ ꯇꯧꯖꯔꯝꯃꯦ꯫ ꯑꯣꯀꯦ, ꯉꯁꯥꯏꯒꯤ ꯑꯩꯈꯣꯏꯒꯤ ꯃꯥꯏꯗ ꯑꯦꯁꯤꯗ ꯍꯩꯖꯤꯜꯂꯒ ꯃꯁꯛ ꯃꯇꯧ ꯐꯖꯔꯝꯕꯤ, ꯑꯗꯒꯤ ꯅꯨꯄꯥꯅ ꯑꯩꯈꯣꯏꯒꯤ ꯀꯣꯏꯒꯦ ꯈꯣꯠꯀꯦ ꯃꯔꯤ ꯂꯩꯅꯁꯤ ꯌꯥꯗ꯭ꯔꯀꯥꯟꯗ ꯑꯩꯈꯣꯏꯒꯤ ꯏꯟꯗꯤꯌꯥꯗ ꯃꯌꯥꯝ ꯊꯣꯛꯏꯗꯅꯀꯣ, ꯃꯅꯤꯄꯨꯔꯗ ꯑꯃꯈꯛ ꯊꯣꯛꯈ꯭ꯔꯦ, then ꯑꯇꯩꯗ ꯃꯌꯥꯝ ꯊꯣꯛ ꯏꯟꯗꯤꯌꯥꯗ꯫ ꯑꯗꯣ ꯁꯤꯒꯨꯝꯕꯒꯤ ꯁꯔꯚꯥꯏꯚꯔꯁꯤꯡꯁꯤꯒꯤ ꯋꯥꯔꯤ ꯑꯃ ꯃꯈꯣꯏꯅ ꯇꯧꯕꯗꯨꯗ ꯀꯨꯡꯕꯒꯤ ꯍꯥꯏꯇꯥꯔꯦ꯫ ꯑꯗꯨꯒ ꯃꯁꯤꯒꯨꯝꯕ ꯂꯩꯕꯁꯤ ꯏꯚꯟ ꯑꯩꯈꯣꯏꯒꯤ ꯂꯝꯗꯝꯁꯤꯗꯗꯤ ꯃꯁꯤ ꯃꯈꯣꯏ ꯆꯥꯟꯅꯗꯕꯅꯤꯅ ꯍꯥꯏꯇꯥꯔꯦ, ꯏꯚꯟ ꯁꯤ ꯔꯁꯤꯌꯥꯅ ꯔꯤꯖꯦꯛ ꯇꯧꯔꯝꯃꯦ ꯍꯥꯏꯕ ꯋꯥꯐꯝꯁꯤꯅꯤ꯫ ꯑꯗꯨꯒ ꯃꯁꯤꯒꯤ ꯑꯩꯈꯣꯏꯒꯤ ꯏꯍꯟꯕꯒꯤ ꯔꯥꯎꯟ ꯍꯥꯏꯇꯥꯔꯦꯅꯦ, ꯑꯩꯈꯣꯏꯒꯤ ꯔꯤꯇꯟ ꯔꯥꯎꯟ ꯇꯧꯔꯀꯥꯟꯗ ꯀꯔꯤ ꯃꯇꯥꯡꯗꯨꯅ ꯏꯕꯤꯔꯤꯁꯦ? ꯉꯁꯥꯏꯒꯤ ꯗꯣꯃꯦꯁꯇꯤꯛꯀꯤꯗꯨꯗ ꯏꯕꯤꯕ꯭ꯔꯥ? ꯀꯔꯤ ꯃꯇꯥꯡꯗꯨꯅ ꯏꯕꯤꯔꯤꯁꯦ? ꯏꯕꯒꯤ ꯔꯥꯎꯟꯁꯤꯗ, ꯍꯣꯏ, domestic violence against child abuse, women, ꯁꯨꯃꯥꯏꯅ ꯍꯪꯉꯦꯕ꯫ ꯑꯗꯨ ꯅꯪꯒꯤ ꯃꯣꯠꯇ ꯀꯩ, ꯍꯥꯏꯗꯤ ꯀꯔꯤ ꯇꯧꯔꯒꯗꯤ ꯁꯤꯁꯤ ꯐꯒꯅꯤ ꯍꯥꯏꯅꯀꯣ꯫ ꯏꯍꯟꯕ꯫ ꯃꯤꯅꯤꯠ ꯀꯌꯥꯃꯨꯛꯇꯤ ꯏꯍꯟꯕꯤꯕꯅꯣ ꯑꯗꯨꯝ? ꯃꯤꯅꯤꯠꯁꯦ ꯃꯤꯅꯤꯠ 2 ꯄꯤꯌꯦ ꯃꯣꯏꯅ꯫ 2 ꯃꯤꯅꯤꯠꯁ ꯄꯤꯕ꯫ ꯑꯣꯀꯦ꯫ ꯑꯗꯨꯒ ꯂꯥꯁ ꯔꯥꯎꯟ ꯍꯥꯏꯒꯗ꯭ꯔꯥ, ꯑꯩꯈꯣꯏꯒꯤ ꯃꯥꯒꯤ ꯒꯥꯎꯟꯒꯤ ꯔꯥꯎꯟ ꯑꯃ ꯑꯃꯕꯨꯗꯤ ꯂꯩꯈ꯭ꯔꯦꯀꯣ꯫ ꯆꯤꯟꯅ ꯍꯪꯕꯒꯤ ꯔꯥꯎꯟꯗꯨꯗ ꯀꯔꯤ ꯃꯇꯥꯡ, ꯀꯔꯤ ꯀ꯭ꯋꯦꯁꯟꯅꯣ ꯍꯪꯕꯤꯔꯛꯈꯤꯕꯁꯦ? ꯆꯤꯟꯅ ꯍꯪꯕꯁꯤꯅ ꯍꯥꯏꯗꯤ ꯐꯖꯕꯁꯦ, ꯐꯖꯕ ꯍꯥꯏꯕꯁꯦ ꯍꯥꯏꯗꯤ ꯑꯩꯒꯤ ꯃꯣꯠꯇ ꯀꯔꯤꯅꯦꯅ ꯍꯥꯏꯕꯤꯅꯤꯡꯉꯤ? ꯍꯥꯏꯗꯤ ꯀꯔꯝꯕ ꯀꯩꯅꯣꯕꯨ ꯅꯪꯅ ꯐꯖꯕꯅꯦꯅ ꯍꯥꯏꯗꯣꯏꯅꯣ? ꯁꯨꯃꯥꯏꯅ꯫ ꯅꯨꯄꯤ ꯑꯃꯒꯤ ꯐꯖꯕꯒꯤ ꯃꯑꯣꯡꯁꯦ, ꯑꯗꯩ ꯉꯁꯥꯏꯒꯤ ꯇꯣꯉꯥꯟ ꯇꯣꯉꯥꯟꯕꯁꯨ ꯂꯩꯔꯤꯗꯅ, ꯑꯦꯁꯤꯗ ꯁꯔꯚꯥꯏꯚꯔꯒꯤꯁꯨ ꯂꯩꯔꯤꯗꯅ, ꯊꯃꯣꯏꯗꯨ ꯌꯥꯝ ꯐꯖꯔꯒꯗꯤ, ꯅꯠꯇ꯭ꯔꯥ? ꯃꯥꯒꯤ ꯃꯥꯏꯊꯣꯡꯗꯨꯅ ꯀꯩꯅꯣ ꯂꯩꯈ꯭ꯔꯁꯨ, ꯑꯦꯁꯤꯗꯇꯨꯅ ꯃꯃꯥꯏꯗꯨ ꯂꯣꯏ ꯆꯥꯛꯊꯦꯛꯂ ꯊꯦꯛꯍꯜꯂꯒꯁꯨ, ꯀꯔꯤ ꯈꯨꯝꯕꯤꯔꯝꯃꯦ ꯑꯗꯨꯋꯥꯏꯗꯣ ꯃꯌꯥꯝꯗꯨꯒ ꯁꯤꯌꯔ ꯇꯧꯕꯤꯕ ꯌꯥꯕꯁꯦ? ꯇꯥꯃꯣ, ꯑꯩꯅ ꯈꯨꯝꯖꯔꯝꯕꯁꯦ, ꯍꯥꯏꯗꯤ ꯐꯖꯕ ꯍꯥꯏꯕꯁꯦ ꯑꯦꯅꯤ ꯄꯣꯠ ꯑꯃ ꯑꯣꯏꯕ ꯌꯥꯏ, ꯂꯤꯕꯤꯡ ꯊꯤꯡꯁ ꯑꯣꯏꯕ ꯌꯥꯏ, ꯑꯗꯒꯤ ꯀꯩꯅꯣ, ꯍꯥꯏꯗꯤ ꯁꯝꯅ ꯍꯥꯏꯔꯕꯗ ꯁꯤꯒꯤ ꯀꯞꯄꯨ ꯑꯣꯏꯔꯣ, ꯇꯦꯕꯜꯕꯨ ꯑꯣꯏꯔꯣ, ꯑꯦꯅꯤ ꯀꯩꯅꯣꯝꯃ, ꯍꯥꯏꯗꯤ ꯑꯣꯕꯖꯦꯛ ꯑꯃ ꯑꯣꯏꯕꯁꯨ ꯌꯥꯏꯑꯕ, ꯍꯥꯏꯗꯤ ꯍ꯭ꯌꯨꯃꯦꯟ ꯕꯤꯡ ꯑꯣꯏꯕ ꯌꯥꯏ꯫ ꯁꯤꯒꯤ ꯄꯣꯠꯁꯤꯡꯁꯤꯗꯒꯤ, ꯍꯥꯏꯗꯤ ꯃꯅꯨꯡꯗꯒꯤꯀꯣ, ꯏꯟꯅꯔꯗꯒꯤ ꯊꯣꯛꯂꯛꯑꯒ, ꯍꯥꯏꯗꯤ ꯑꯩꯈꯣꯏꯗ, ꯃꯤꯉꯣꯟꯗ, ꯍꯥꯏꯗꯤ ꯄꯣꯖꯤꯇꯤꯚ ꯑꯦꯅꯔꯖꯤ ꯄꯤꯕ, ꯑꯗꯒꯤ ꯍꯥꯏꯗꯤ ꯍꯦꯄꯤ ꯍꯦꯄꯤꯅꯦꯁ ꯑꯣꯏꯍꯟꯕ ꯃꯤꯉꯣꯟꯗ, ꯑꯗꯨꯒꯨꯝꯕ ꯄꯤꯕ ꯉꯝꯕꯗꯣ, ꯍꯥꯏꯗꯤ ꯑꯗꯨꯗꯣ ꯕ꯭ꯌꯨꯇꯤꯅꯦꯅ ꯑꯩꯅ ꯑꯗꯨꯃꯥꯏꯅ ꯈꯨꯝꯖꯔꯝꯃꯦ꯫ ꯍꯥꯏꯗꯤ ꯑꯗꯨꯗꯅꯦꯕꯀꯣ ꯑꯩ ꯉꯁꯥꯏꯒꯤ ꯃꯥꯔꯛ ꯌꯥꯝ ꯐꯪꯉꯛꯄꯒꯤ ꯃꯔꯝ ꯂꯩꯁꯤꯀꯣ꯫ ꯃꯤ ꯈꯛꯇꯪꯗ ꯅꯠꯇꯕ, ꯍꯥꯏꯗꯤ ꯑꯦꯅꯤ ꯄꯣꯠ ꯑꯃ ꯑꯣꯏꯕ ꯌꯥꯏꯑꯕ꯫ ꯍꯣꯏ꯫ ꯑꯗꯨꯗꯒꯤ ꯄꯣꯖꯤꯇꯤꯚ ꯑꯦꯅꯔꯖꯤ ꯑꯩꯈꯣꯏꯗ ꯍꯥꯏꯗꯤ ꯄꯤꯕ ꯉꯝꯕꯗꯣ, ꯍꯥꯏꯗꯤ ꯅꯨꯡꯉꯥꯏꯕ ꯃꯤꯉꯣꯟꯗ ꯄꯤꯕ ꯉꯝꯃꯒꯁꯨ, ꯄꯣꯠꯁꯤꯅ ꯃꯥꯅ ꯄꯣꯖꯤꯇꯤꯚ ꯃꯥꯒꯤ ꯐꯖꯕꯁꯦ ꯄꯤꯕ ꯉꯝꯃꯁꯨꯀꯣ, ꯃꯥꯏ ꯄꯣꯖꯤꯇꯤꯚ ꯑꯦꯅꯔꯖꯤꯁꯦ ꯄꯤꯕ ꯉꯝꯃꯒꯁꯨ, ꯂꯧꯁꯜꯂꯤꯕ ꯑꯩꯅ ꯅꯦꯒꯦꯇꯤꯚꯇ ꯁꯨꯝ ꯂꯧ ꯂꯩꯔꯗꯤ, ꯐꯅꯌꯥꯝ ꯐꯖꯕ ꯄꯣꯠ ꯑꯣꯏꯔꯒꯁꯨ ꯄꯣꯠꯇꯨ ꯌꯥꯔꯣꯏꯗꯣꯏꯅꯦꯕ꯫ ꯍꯣꯏꯗ꯫ ꯑꯗꯨꯅ ꯌꯥꯝ ꯐꯖꯕ ꯋꯥꯐꯝꯅꯤ ꯍꯧꯖꯤꯛꯀꯤ ꯋꯥꯐꯝꯁꯦ, ꯄꯣꯠ ꯑꯃꯒꯤ ꯃꯥꯒꯤ ꯐꯖꯕꯗꯣ ꯑꯗꯨꯒꯤ ꯍꯥꯏꯕꯤꯔꯤꯕꯁꯦ꯫ ꯑꯗꯨꯒ ꯌꯥꯝꯅ ꯅꯨꯡꯉꯥꯏꯖꯔꯦ ꯑꯩꯈꯣꯏꯒꯤ ꯉꯁꯤ ꯁ꯭ꯇꯨꯗꯤꯑꯣꯗ ꯂꯦꯡꯁꯤꯟꯕꯤꯔꯛꯇꯅ ꯔꯁꯤꯌꯥ ꯅꯥꯎꯔꯦꯝ, ꯑꯩꯈꯣꯏꯒꯤ ꯁꯤꯒꯨꯝꯕ Book cum Literature Fest of the Year 2019ꯒꯤ ꯋꯤꯅꯔ, ꯑꯗꯨꯒ ꯑꯩꯈꯣꯏꯒꯤ ꯅꯣꯕꯦꯝꯕꯔꯒꯤ ꯇꯥꯡ 17 ꯂꯈꯅꯧꯗ ꯄꯥꯡꯊꯣꯛꯈꯤꯕ ꯁꯤꯒꯨꯝꯕ ꯊꯧꯔꯝꯁꯤꯗ ꯏꯔꯝꯗꯝ ꯑꯁꯤꯗꯒꯤ, ꯑꯗꯣ ꯑꯩꯈꯣꯏꯒꯤ ꯁꯤꯒꯨꯝꯕ ꯑꯃꯅ, ꯌꯨꯝ ꯄꯥꯜꯂꯕꯤ ꯃꯧ ꯑꯃꯅ ꯍꯥꯏꯔꯤꯕꯁꯤꯗ, ꯗꯣꯃꯦꯁꯇꯤꯛ ꯚꯥꯏꯑꯣꯂꯦꯟꯁꯀꯤ ꯑꯁꯤꯒꯨꯝꯕ ꯊꯤꯝ ꯑꯃꯗ, ꯑꯗꯨꯒ ꯑꯉꯥꯡꯁꯤꯡꯗ, ꯑꯗꯨꯒ ꯅꯨꯄꯤꯁꯤꯡꯗ ꯑꯣꯠꯄꯤ ꯅꯩꯕꯤꯕꯒꯤ ꯃꯇꯥꯡꯗ ꯁꯤꯗ ꯃꯅꯥ ꯂꯧꯔꯛꯇꯨꯅ ꯋꯤꯅꯔ ꯑꯣꯏꯔꯛꯄ, ꯑꯗꯨ ꯈꯛꯇ ꯅꯠꯇꯅ ꯑꯩꯈꯣꯏꯒꯤ ꯃꯤꯁꯇ꯭ꯔꯦꯁ ꯒ꯭ꯔꯦꯁꯦꯁꯀꯤꯀꯣ ꯁꯤꯒꯨꯝꯕ ꯑꯃꯒꯁꯨ ꯐꯪꯕꯤꯗꯅ, ꯑꯗꯨꯒ ꯃꯃꯥꯡꯊꯛꯇꯁꯨ ꯑꯩꯈꯣꯏꯒꯤ ꯑꯣꯔꯦꯟꯖ ꯐꯦꯁꯇꯤꯚꯦꯜꯒꯤꯗꯁꯨ ꯃꯅꯥ ꯂꯧꯔꯛꯈ꯭ꯔꯕꯤ, ꯑꯗꯨꯒ ꯀꯦꯠꯋꯥꯛꯀꯤꯗ ꯕꯦꯁ ꯃꯥꯒꯤ ꯀꯩꯅꯣ ꯇꯥꯈꯤꯕ, ꯑꯗꯨꯒ ꯁꯛꯍꯦꯟꯕꯤ ꯅꯤꯉꯣꯜꯒꯤꯗꯁꯨ ꯑꯩꯈꯣꯏꯒꯤ ꯐꯥꯔꯁ ꯔꯅꯔꯁ ꯑꯞ ꯇꯥꯈ꯭ꯔꯕꯤ, ꯑꯗꯨꯒ ꯑꯩꯈꯣꯏ ꯌꯨꯝ ꯀꯩ ꯄꯥꯜꯂꯒꯁꯨ ꯍꯥꯏꯇꯥꯔꯦ, ꯑꯗꯣ ꯁꯤꯒꯨꯝꯕ ꯈꯣꯡꯊꯥꯡ ꯑꯃ ꯊꯥꯡꯖꯜꯂꯛꯇꯅ ꯂꯝꯗꯝ ꯑꯁꯤꯒꯤ ꯃꯥꯏ ꯄꯨꯔꯛꯄꯁꯤꯒꯤꯗꯃꯛ ꯌꯥꯝ ꯅꯨꯡꯉꯥꯏꯖꯩ꯫ ꯑꯗꯨꯒ ꯃꯈꯥ ꯇꯥꯕꯗꯤ ꯑꯩꯈꯣꯏꯒꯤ ꯕ꯭ꯔꯥꯟ ꯑꯦꯝꯕꯦꯁꯦꯗꯔ ꯑꯣꯏꯅꯁꯨ ꯂꯩꯕꯤꯔꯤꯕꯅꯤꯅ ꯃꯈꯣꯏꯒꯤ ꯇꯣꯉꯥꯟ ꯇꯣꯉꯥꯟꯕ ꯊꯕꯛ ꯊꯧꯔꯝ ꯀꯌꯥꯗꯁꯨ ꯍꯥꯏꯇꯥꯔꯦꯅꯦ, ꯑꯗꯨꯝ ꯀꯧꯔꯛꯇꯅ ꯈꯣꯠꯇꯅ ꯑꯗꯨꯝ ꯁꯔꯨꯛ ꯌꯥꯕꯤꯈꯤꯒꯗꯕ ꯃꯥꯜꯂꯤ꯫ ꯑꯗꯨꯅ ꯁꯣꯏꯗ ꯉꯥꯝꯗꯕ, then ꯌꯥꯝꯅ ꯃꯥꯏ ꯄꯥꯛꯄ ꯍꯦꯟꯅ ꯄꯨꯕꯤꯔꯛꯇꯅ ꯍꯥꯏꯇꯥꯔꯦ꯫ ꯑꯗꯨꯒ ꯃꯪꯂꯥꯟ ꯑꯃꯁꯨ ꯃꯪꯕꯤꯔꯤ ꯑꯩꯈꯣꯏꯒꯤ ꯏꯟꯇꯔꯅꯦꯁꯅꯦꯜꯒꯤ ꯁꯤꯒꯨꯝꯕ ꯁꯤꯗꯁꯨ ꯌꯥꯎꯔꯒ ꯑꯇꯣꯞꯄ ꯊꯤꯝ ꯑꯃꯗ ꯍꯦꯟꯅ ꯃꯥꯂꯦꯝ ꯑꯁꯤꯗ ꯁꯛ ꯇꯥꯛꯄ ꯌꯥꯕꯒꯤ꯫ ꯁꯣ ꯌꯨꯝ ꯄꯥꯜꯂꯒꯁꯨ ꯂꯣꯏ ꯁꯛ ꯇꯥꯛꯄ ꯌꯥꯏ꯫ ꯑꯗꯨꯅ ꯁꯤꯒꯨꯝꯕꯒꯤ ꯃꯑꯣꯡꯁꯤꯗ ꯂꯩꯕꯤꯗꯅ ꯍꯥꯏꯇꯥꯔꯦ꯫ ꯑꯗꯣ ꯋꯥꯔꯤ ꯋꯥꯇꯥꯏ ꯈꯔ ꯁꯥꯟꯅꯖꯗꯅ ꯑꯩꯈꯣꯏꯅ ꯃꯐꯝ ꯑꯁꯤꯗ ꯗꯥꯏꯃꯟ ꯔꯦꯗꯤꯑꯣꯗ ꯂꯦꯡꯁꯤꯟꯕꯤꯔꯛꯇꯅ ꯋꯥꯔꯤ ꯋꯥꯇꯥꯏ ꯈꯔ ꯁꯥꯟꯅꯗꯅ ꯃꯗꯨꯒꯤ ꯑꯀꯨꯞꯄ ꯃꯔꯣꯜ ꯈꯔ ꯈꯪꯖꯅꯤꯡꯗꯅ ꯀꯧꯖꯕꯅꯦ꯫ ꯃꯁꯤꯒꯤꯗꯃꯛ ꯂꯥꯛꯄꯤꯕꯁꯦ ꯍꯥꯏꯅꯤꯡꯉꯥꯏ ꯂꯩꯇꯅ ꯊꯥꯒꯠꯆꯔꯤ꯫ ꯅꯥꯗ ꯌꯦꯛꯇꯕ ꯑꯣꯏꯕꯤꯌꯨ꯫ ꯑꯗꯨꯒ ꯌꯥꯝ ꯍꯦꯄꯤ ꯐꯦꯃꯤꯂꯤ ꯀꯣ, ꯑꯗꯨꯒ ꯌꯥꯝ ꯏꯆꯥꯅꯨꯄꯤ ꯑꯃꯁꯨ ꯂꯩꯔꯦ꯫ ꯑꯗꯣ ꯆꯍꯤ 1ꯒ ꯈꯔ ꯍꯦꯟ ꯁꯨꯔꯕ, ꯑꯗꯨꯒ ꯐꯦꯃꯤꯂꯤ ꯌꯥꯝꯅ ꯅꯨꯡꯉꯥꯏꯔꯕ ꯖꯣꯏꯟ ꯐꯦꯃꯤꯂꯤ, ꯑꯁꯤꯒꯨꯝꯂꯕ ꯌꯥꯝ ꯅꯨꯡꯁꯤꯔꯕ ꯏꯃꯨꯡ ꯃꯅꯨꯡ ꯑꯃꯁꯨ ꯑꯣꯏꯕꯤꯔꯣ꯫ ꯇꯧꯔꯨ ꯇꯧꯔꯨꯕꯗ ꯃꯥꯏ ꯄꯥꯛꯄꯤꯔꯣ ꯍꯥꯏꯗꯅ ꯗꯥꯏꯃꯟ ꯔꯦꯗꯤꯑꯣꯒꯤ ꯃꯥꯏꯀꯩꯗꯒꯤ ꯍꯥꯏꯅꯤꯡꯉꯥꯏ ꯂꯩꯇꯅ ꯔꯁꯤꯌꯥꯕꯨ ꯊꯥꯒꯠꯆꯔꯤ꯫ ꯇꯥꯃꯣ, ꯑꯩꯕꯨꯁꯨ ꯍꯥꯏꯗꯤ ꯌꯥꯝ, ꯍꯥꯏꯗꯤ ꯇꯥꯃꯣꯒꯤ ꯃꯃꯜ ꯌꯥꯝꯂꯕ ꯃꯇꯝ ꯀꯥꯏꯊꯣꯛꯄꯤꯔꯒ ꯑꯩꯒꯤ ꯏꯟꯇꯔꯚ꯭ꯌꯨ ꯂꯧꯕꯤꯗꯅ ꯑꯩꯉꯣꯟꯗ ꯐꯥꯎꯖꯔꯤꯕ, ꯍꯥꯏꯗꯤ ꯑꯩꯅ ꯇꯥꯃꯣꯅ ꯍꯪꯗ꯭ꯔꯗꯤ, ꯇꯥꯃꯣꯅ ꯀꯩꯅꯣ ꯇꯧꯗ꯭ꯔꯗꯤ ꯑꯩꯒꯤꯁꯨ, ꯍꯥꯏꯗꯤ ꯑꯩꯒꯤ ꯑꯄꯥꯝꯕꯗꯣ ꯑꯩ ꯑꯦꯛꯁꯄ꯭ꯔꯦꯁ ꯇꯧꯐꯝ ꯂꯩꯖꯗꯦ ꯍꯥꯏꯖꯔꯤꯕ꯫ ꯍꯣꯏ, ꯍꯣꯏ꯫ ꯇꯥꯃꯣꯅ ꯁꯤꯒꯤ ꯆꯥꯟꯁ ꯑꯃ ꯄꯤꯔꯒ ꯑꯩꯒꯤ ꯐꯤꯂꯤꯡꯁ ꯃꯌꯥꯝꯗ ꯁꯤꯌꯔ ꯇꯧꯖꯕꯒꯤ ꯇꯥꯟꯖꯥ ꯄꯤꯕꯤꯕꯁꯦ ꯗꯥꯏꯃꯟ ꯔꯦꯗꯤꯑꯣꯕꯨꯁꯨ ꯑꯩꯅ ꯍꯥꯏꯅꯤꯡꯉꯥꯏ ꯂꯩꯇꯅ ꯊꯥꯒꯠꯆꯔꯤ꯫ ꯊꯥꯒꯠꯆꯔꯤ꯫